ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯃꯤꯇ꯭ꯔꯪꯅ ꯑꯀꯟꯕ ꯍꯤꯡꯆꯥꯕ ꯍꯥꯠꯄ꯫ ꯋꯥꯔꯤ ꯑꯁꯤꯕꯨ ꯏꯕꯤꯔꯛꯄꯅ ꯆꯦꯡ ꯃꯤꯇꯩ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯅꯨꯃꯤꯠ ꯑꯗꯨ ꯌꯥꯝꯅ ꯊꯥꯖꯗꯕ ꯊꯧꯗꯣꯛ ꯑꯃ ꯅꯤꯡꯊꯧ ꯆꯥꯎꯔꯦꯟꯒꯤ ꯂꯩꯕꯥꯛꯇ ꯊꯣꯛꯈꯤ꯫ ꯑꯗꯨꯅ ꯂꯩꯕꯥꯛ ꯑꯗꯨꯒꯤ ꯈꯨꯡꯒꯪ ꯈꯨꯡꯒꯪ ꯈꯨꯗꯤꯡꯗ ꯃꯤꯄꯥꯏꯅꯕ ꯑꯀꯤꯕꯅ ꯄꯤꯛ ꯊꯟꯗꯨꯅ ꯅꯨꯃꯤꯠ ꯑꯁꯤꯗꯒꯤ ꯂꯩꯕꯥꯛ ꯑꯗꯨꯒꯤ ꯃꯤ ꯑꯅꯝꯕꯅ ꯌꯨꯝ ꯌꯨꯝꯗꯒꯤ ꯃꯄꯥꯟ ꯊꯣꯛꯅꯈꯤꯗ꯭ꯔꯦ꯫ ꯃꯔꯨ ꯑꯣꯏꯅ ꯅꯨꯃꯤꯠꯅꯕꯨ ꯃꯌꯨꯝ ꯍꯦꯛ ꯆꯪꯈ꯭ꯔꯕ ꯂꯩꯕꯥꯛ ꯑꯗꯨꯒꯤ ꯃꯤ ꯑꯃꯠꯇ ꯌꯨꯝ ꯌꯨꯝꯗꯒꯤ ꯃꯄꯥꯟ ꯊꯣꯛꯅꯗꯅ ꯊꯣꯡ ꯊꯣꯡꯅꯥꯎ ꯆꯦꯠꯅ ꯂꯣꯟꯁꯤꯟꯅꯗꯨꯅ ꯌꯨꯝ ꯃꯅꯨꯡꯗ ꯌꯥꯝ ꯀꯤꯅ ꯀꯤꯅ ꯂꯩꯅꯔꯝꯃꯤ꯫ ꯑꯗꯨꯒ ꯊꯧꯗꯣꯛ ꯑꯁꯤꯒꯤ ꯃꯇꯥꯡꯗ ꯅꯤꯡꯊꯧ ꯆꯥꯎꯔꯦꯟꯅ ꯂꯥꯟꯃꯤ ꯀꯌꯥ ꯊꯥꯗꯨꯅ ꯊꯣꯛꯂꯤꯕ ꯊꯧꯗꯣꯛ ꯑꯁꯤꯒꯤ ꯃꯇꯥꯡꯗ ꯌꯥꯝ ꯀꯨꯞꯅ ꯊꯤꯖꯤꯟꯗꯨꯅ ꯃꯔꯥꯜ ꯂꯩꯕ ꯐꯠꯇ꯭ꯔꯕ ꯃꯤꯁꯤꯡꯗꯨ ꯐꯥꯅꯕꯁꯨ ꯍꯣꯠꯅꯔꯝꯃꯤ꯫ ꯑꯗꯨꯅ ꯂꯩꯕꯥꯛ ꯑꯗꯨꯒꯤ ꯃꯐꯝ ꯃꯐꯝꯗ ꯂꯥꯟꯃꯤ ꯆꯥꯝꯃ ꯆꯥꯝꯃꯅ ꯁꯥꯗꯨꯅ ꯃꯤ ꯐꯥꯔꯤꯕ ꯑꯃꯗꯤ ꯃꯤ ꯍꯥꯠꯇꯨꯅ ꯆꯥꯔꯒ ꯁꯔꯨ ꯁꯌꯥꯡꯁꯤꯡ ꯑꯗꯨꯅ ꯂꯣꯛꯆꯥꯎ ꯑꯃꯗ ꯄꯩꯔꯒ ꯊꯝꯂꯝꯂꯤꯕ ꯃꯔꯥꯜ ꯂꯩꯕ ꯃꯤꯁꯤꯡ ꯑꯗꯨ ꯐꯥꯅꯕ ꯂꯥꯟꯃꯤꯁꯤꯡ ꯊꯥꯗꯣꯛꯂꯝꯃꯤ꯫ ꯑꯗꯨꯕꯨ ꯃꯔꯥꯏꯕꯛ ꯊꯤꯕ ꯇꯣꯂꯥꯏ ꯀꯧꯕ ꯂꯥꯟꯃꯤ ꯑꯃꯅ ꯂꯨꯆꯤꯡꯕ ꯂꯥꯟꯃꯤ 100ꯗꯤ ꯍꯥꯏꯔꯤꯕ ꯃꯤ ꯐꯥꯔꯒ ꯆꯥꯔꯤꯕ ꯇꯝꯊꯤꯕ ꯃꯤꯁꯛ ꯑꯗꯨꯒ ꯊꯦꯡꯅꯔꯝꯃꯤ꯫ ꯇꯣꯂꯥꯏꯅ, "ꯑꯩꯒꯤ ꯂꯥꯟꯃꯤꯁꯤꯡ, ꯅꯨꯃꯤꯠ ꯑꯁꯤ ꯇꯥꯒꯗꯧꯔꯕꯅꯤꯅ ꯅꯃꯤꯠ ꯅꯅꯥ ꯁꯤꯡꯉꯨ꯫ ꯃꯤꯀꯨꯞ ꯈꯨꯗꯤꯡ ꯍꯩꯁꯤꯡꯅ ꯌꯦꯛꯅꯕꯕꯨ ꯃꯥꯏꯊꯤꯕ ꯄꯤꯅꯕ ꯁꯦꯝ ꯁꯥꯗꯨꯅ ꯂꯩꯌꯨ꯫ ꯑꯗꯨꯒꯅꯦ, ꯀꯔꯤꯒꯨꯝꯕ ꯃꯤ ꯍꯥꯠꯄ ꯃꯤ ꯆꯥꯕ ꯃꯤꯁꯤꯡ ꯑꯗꯨꯅ ꯑꯩꯈꯣꯏꯅ ꯍꯥꯟꯅ ꯐꯥꯕ ꯅꯠꯇ꯭ꯔꯒ ꯍꯥꯠꯄ ꯉꯝꯂꯕꯗꯤ ꯏꯅꯤꯡꯊꯧꯅ ꯑꯩꯈꯣꯏ 100ꯒꯤ ꯁꯅꯥ ꯈꯧꯖꯥꯎ ꯈꯧꯖꯥꯎ ꯄꯤꯅꯤ ꯍꯥꯏꯅ ꯂꯥꯎꯊꯣꯛꯈ꯭ꯔꯕꯅꯤꯅꯦ꯫ ꯑꯗꯨꯅ ꯑꯇꯩ ꯂꯥꯟꯃꯤꯁꯤꯡꯗꯒꯤ ꯑꯩꯈꯣꯏꯅ ꯍꯥꯟꯅ ꯃꯤ ꯍꯥꯠꯄꯁꯦ ꯀꯣꯏꯊꯤ ꯊꯤꯗꯨꯅ ꯐꯥꯒꯗꯕꯅꯤꯅꯦ꯫" ꯂꯥꯟꯃꯤ ꯑꯃꯅ, "ꯑꯗꯣ ꯏꯌꯥꯝꯕ, ꯑꯗꯨꯛ ꯌꯥꯝꯕ ꯃꯤꯒꯤ ꯁꯔꯨꯁꯤꯡꯗꯨꯕꯨ ꯃꯤ ꯑꯃ ꯑꯅꯤꯅ ꯐꯥꯔꯒ ꯆꯥꯕꯗꯤ ꯑꯣꯏꯔꯝꯂꯣꯏ꯫ ꯑꯗꯨꯒ ꯏꯆꯝ ꯆꯝꯕ ꯑꯁꯣꯟꯕ ꯃꯤꯁꯤꯡꯅꯁꯨ ꯆꯥꯕ ꯑꯣꯏꯔꯝꯂꯣꯏ꯫ ꯍꯥꯏꯖꯅꯤꯡꯕꯗꯤ, ꯑꯩꯈꯣꯏ ꯂꯥꯟꯃꯤ 100ꯗꯒꯤ ꯍꯦꯟꯅ ꯃꯁꯤꯡ ꯌꯥꯝꯕ ꯇꯝꯊꯤꯕ ꯑꯀꯟꯕ ꯃꯤꯁꯤꯡ ꯑꯣꯏꯔꯝꯂꯕꯗꯤ, ꯑꯩꯈꯣꯏꯅ ꯐꯥꯕꯒꯤ ꯃꯍꯨꯠꯇ ꯃꯣꯏꯅ ꯑꯣꯏꯅ ꯑꯩꯈꯣꯏ 100ꯁꯤ ꯐꯥꯔꯒ ꯆꯥꯈꯤꯒꯗ꯭ꯔꯥ ꯃꯁꯤꯅꯤ꯫" ꯂꯥꯟꯃꯤ 100ꯗꯨꯒꯤ ꯃꯅꯨꯡꯗ ꯈꯔ ꯀꯤꯒꯟꯕ, ꯃꯕꯨꯛꯆꯦꯜꯁꯨ ꯁꯦꯡꯖꯕ, ꯃꯀꯣꯛꯁꯨ ꯈꯔ ꯂꯩꯕ, ꯏꯪꯕ ꯀꯧꯕ ꯂꯥꯟꯃꯤ ꯑꯃꯅ ꯑꯃꯨꯛ, "ꯃꯗꯨꯁꯨ ꯈꯟꯅꯕ ꯌꯥꯕ ꯋꯥꯅꯤ꯫ ꯍꯥꯏꯕꯗꯤ ꯃꯣꯏꯅ ꯆꯥꯔꯒ ꯄꯩꯁꯤꯜꯂꯒ ꯊꯅꯝꯂꯤꯕ ꯃꯤꯁꯤꯡꯒꯤ ꯁꯔꯨ ꯁꯌꯥꯡꯁꯤꯡ ꯑꯗꯨ ꯈꯖꯤꯛ ꯈꯔꯥꯛ ꯅꯠꯇꯦ꯫ ꯌꯥꯝꯗ꯭ꯔꯕꯗ ꯃꯤꯑꯣꯏ 500ꯃꯨꯛꯀꯤ ꯁꯔꯨ ꯁꯌꯥꯡ ꯑꯣꯏꯔꯝꯒꯅꯤ꯫ ꯁꯦꯡꯅ ꯍꯥꯏꯔꯕꯗ ꯑꯩꯈꯣꯏꯒꯤ ꯂꯩꯕꯥꯛ ꯑꯁꯤꯗ ꯃꯥꯡꯈꯤꯕ, ꯌꯨꯝꯗ ꯍꯟꯖꯤꯜꯂꯛꯈꯤꯗ꯭ꯔꯕ ꯃꯤꯁꯤꯡ ꯉꯥꯛꯇꯅꯤ꯫ ꯑꯗꯨꯅ ꯏꯌꯥꯝꯕ, ꯑꯩꯗꯤ ꯁꯅꯥ ꯈꯧꯖꯥꯎꯒ ꯑꯃꯠꯇ ꯄꯥꯝꯖꯗ꯭ꯔꯦ꯫ ꯊꯋꯥꯏ ꯍꯤꯡꯂꯒ ꯑꯐꯪꯕ ꯈꯔ ꯆꯥꯔꯒ ꯑꯩꯒꯤ ꯅꯨꯡꯁꯤꯔꯕ ꯏꯃꯥ ꯏꯄꯥ ꯏꯆꯤꯜ ꯏꯅꯥꯎꯁꯤꯡꯒ ꯄꯨꯟꯅ ꯌꯨꯝꯗ ꯅꯨꯡꯉꯥꯏꯅ ꯂꯩꯖꯔꯨꯒꯦ꯫ ꯑꯗꯨꯅ ꯏꯌꯥꯝꯕ, ꯑꯩꯈꯣꯏ ꯃꯝꯗ꯭ꯔꯤꯉꯩꯗ ꯀꯣꯅꯨꯡꯗ ꯍꯜꯍꯧꯔꯁꯤ, ꯅꯠꯇ꯭ꯔꯒ ꯎꯃꯪ ꯑꯁꯤꯗꯒꯤ ꯃꯄꯥꯟꯗ ꯊꯣꯛꯍꯧꯔꯁꯤ꯫" ꯇꯣꯂꯥꯏꯅ, "ꯏꯌꯥ, ꯃꯤꯊꯤ ꯃꯑꯣꯡꯁꯤꯗꯤ! ꯌꯦꯛꯅꯕ ꯀꯅꯥꯅꯣ ꯀꯔꯤꯅꯣ ꯍꯥꯏꯕ ꯐꯥꯎꯕ ꯈꯪꯗ꯭ꯔꯤ ꯎꯗ꯭ꯔꯤꯉꯩꯗꯒꯤ ꯍꯥꯟꯅ ꯆꯦꯟꯕꯒꯤ ꯋꯥꯒ ꯉꯥꯡꯂꯗꯅ꯫ ꯅꯪꯅ ꯍꯥꯏꯔꯒ ꯑꯩꯅ ꯍꯦꯛꯇ ꯌꯥꯒꯗ꯭ꯔꯣ? ꯅꯠꯇ꯭ꯔꯒ ꯅꯪ ꯏꯅꯤꯡꯊꯧꯗ ꯍꯥꯏꯗꯣꯛꯂꯒ ꯅꯄꯨꯟꯁꯤ ꯆꯨꯞꯄ ꯀꯩꯁꯨꯝꯁꯪꯗ ꯂꯩꯍꯜꯂꯣꯕ꯭ꯔꯣ?" ꯀꯤꯒꯟꯕ ꯂꯥꯟꯃꯤ ꯑꯗꯨꯅ, "ꯑꯩꯅ ꯏꯌꯥꯝꯕꯅ ꯀꯔꯤ ꯍꯥꯏꯔꯛꯀꯦ ꯌꯦꯡꯒꯦꯅ ꯐꯥꯒꯤ ꯇꯧꯔꯒ ꯑꯁꯦꯡꯀꯤ ꯃꯥꯜꯂꯤ ꯃꯥꯜꯂꯤ꯫ ꯑꯗꯣ ꯏꯌꯥꯝꯕ, ꯑꯩꯗꯤ ꯎꯃꯪ ꯑꯁꯤꯗꯒꯤ ꯊꯣꯛꯇꯤ ꯊꯣꯛꯅꯤꯡꯉꯦꯍꯦ꯫" ꯏꯈꯪ ꯈꯪꯍꯧꯗꯅ ꯂꯥꯟꯃꯤꯁꯤꯡ ꯑꯗꯨꯅ ꯆꯠꯂꯤꯕ ꯎꯃꯪ ꯑꯗꯨꯒꯤ ꯂꯝꯕꯤ ꯑꯗꯨꯗ ꯆꯥꯎꯔꯕ ꯎꯖꯥꯎ ꯑꯃ ꯗꯣꯝ ꯂꯥꯎꯅ ꯇꯨꯔꯛꯇꯨꯅ ꯂꯝꯕꯤ ꯑꯗꯨ ꯊꯠꯂꯝꯃꯤ꯫ ꯃꯗꯨꯗ ꯇꯣꯂꯥꯏꯅ, "ꯍꯤ, ꯀꯔꯤꯅꯣ ꯃꯁꯤꯒꯤ ꯎꯖꯥꯎ ꯑꯁꯤꯅ ꯇꯥꯟ ꯆꯥꯗꯅ ꯂꯝꯕꯤ ꯃꯌꯥꯏ ꯑꯁꯤꯗ ꯇꯦꯛꯇꯨꯅ ꯇꯥꯔꯛꯂꯤꯕꯁꯤꯅ?" ꯀꯤꯒꯟꯕ ꯂꯥꯟꯃꯤ ꯑꯗꯨꯅ, "ꯏꯌꯥꯝꯕ, ꯃꯁꯤ ꯑꯩꯒꯤ ꯋꯥꯈꯜꯗꯗꯤ ꯑꯐꯕ ꯁꯈꯤꯅꯥ ꯑꯃ ꯅꯠꯇꯦꯅ ꯈꯜꯂꯤꯕꯣ꯫ ꯑꯗꯨꯅ ꯑꯩꯈꯣꯏ ꯃꯝꯗ꯭ꯔꯤꯉꯩꯁꯤꯗ ꯍꯜꯂꯁꯤ꯫ ꯑꯗꯨꯒ ꯈꯔ ꯁꯥꯐꯒꯗꯕ ꯃꯐꯝ ꯑꯃ ꯊꯤꯗꯨꯅ ꯂꯩꯍꯧꯕꯅ ꯐꯒꯅꯤ꯫ ꯌꯦꯡꯉꯨ ꯏꯌꯥꯝꯕ, ꯑꯩꯈꯣꯏꯅ ꯇꯣꯡꯂꯛꯂꯤꯕ ꯁꯒꯣꯜꯁꯤꯡ ꯑꯁꯤꯁꯨ ꯃꯈꯥ ꯇꯥꯅ ꯆꯠꯅꯤꯡꯕ ꯐꯥꯎꯗ꯭ꯔꯦ꯫ ꯑꯀꯤꯕ ꯑꯃꯒꯨꯝꯅ ꯃꯀꯣꯛ ꯂꯩ ꯂꯩꯗꯨꯅ ꯃꯅꯤꯡ ꯍꯜꯂꯤꯕꯁꯤꯅꯤ꯫ ꯃꯁꯤꯅ ꯇꯥꯛꯄꯗꯤ ꯎꯃꯪ ꯑꯁꯤꯗ ꯑꯩꯈꯣꯏꯅ ꯌꯥꯝ ꯊꯥꯖꯕ ꯑꯀꯤꯕ ꯄꯣꯠꯁꯛ ꯑꯃ ꯂꯩꯔꯦ ꯍꯥꯏꯕ ꯑꯁꯤꯅꯤ꯫" "ꯅꯪꯅ ꯍꯦꯛ ꯉꯥꯡꯊꯣꯔꯛꯄ ꯋꯥꯁꯤ ꯑꯐꯕ, ꯊꯧꯅꯥ ꯍꯥꯞꯀꯗꯕ ꯋꯥ ꯑꯃꯠꯇ ꯍꯦꯛ ꯉꯥꯡꯗꯦꯗꯀꯣ꯫ ꯑꯗꯨꯒ ꯁꯒꯣꯜꯁꯤꯡ ꯑꯁꯤꯗꯤ ꯎꯖꯥꯎ ꯑꯁꯤ ꯇꯨꯔꯛꯄꯒꯤ ꯈꯪꯕꯅꯤꯅꯦ꯫ ꯅꯪꯅ ꯄꯉꯥꯡ ꯉꯥꯡꯗꯅ ꯂꯥꯟꯃꯤ ꯑꯇꯩꯁꯤꯁꯨ ꯀꯤꯗꯧꯔꯕꯅꯤ꯫" "ꯏꯌꯥꯝꯕ, ꯃꯇꯥꯡ ꯃꯇꯝꯒꯤ ꯃꯇꯨꯡ ꯏꯟꯅ ꯑꯩꯗꯤ ꯍꯥꯏꯖꯕꯅꯤꯀꯣ꯫ ꯏꯌꯥꯝꯕꯁꯨ ꯑꯃꯨꯛꯇ ꯈꯟꯕꯤꯌꯨ꯫ ꯅꯣꯡꯂꯩ ꯅꯨꯡꯁꯤꯠꯁꯨ ꯇꯧꯕ ꯅꯠꯇꯕ, ꯁꯥ ꯀꯩ ꯂꯩꯕꯒꯤ ꯃꯅꯥ ꯃꯅꯤꯜꯁꯨ ꯇꯥꯗꯕ, ꯑꯗꯨꯒ ꯑꯀꯪꯕ ꯎꯖꯥꯎ ꯑꯃꯁꯨ ꯅꯠꯇꯕ, ꯃꯁꯤꯅ ꯂꯝꯕꯤ ꯃꯌꯥꯏꯁꯤꯗ ꯏꯈꯪ ꯈꯪꯍꯧꯗꯅ ꯍꯦꯛ ꯇꯦꯛꯇꯨꯅ ꯇꯨꯔꯛꯄ ꯍꯥꯏꯕꯁꯤ ꯑꯩꯈꯣꯏ ꯋꯥꯈꯜ ꯈꯟꯅꯅꯤꯡꯉꯥꯏ ꯅꯠꯇꯕ꯭ꯔꯅꯤ ꯏꯌꯥꯝꯕ? ꯑꯗꯨꯒ ꯑꯁꯨꯛ ꯆꯥꯎꯈ꯭ꯔꯕ ꯎꯃꯪ ꯑꯁꯤꯗ ꯁꯥ ꯀꯩ, ꯎꯆꯦꯛ ꯋꯥꯌꯥꯁꯤꯡꯒꯤ ꯃꯈꯣꯜꯁꯨ ꯇꯥꯗꯕ, ꯂꯩꯇꯕ ꯍꯥꯏꯕꯁꯤ ꯌꯥꯝ ꯉꯛꯅꯤꯡꯉꯥꯏ ꯑꯣꯏꯗ꯭ꯔꯣ? ꯃꯐꯝ ꯑꯁꯤꯒꯤ ꯎꯃꯪ ꯑꯁꯤꯒꯤ ꯃꯔꯝꯗꯁꯨ ꯑꯩꯈꯣꯏꯅ ꯍꯥꯟꯅ ꯀꯔꯤꯃꯠꯇ ꯈꯪꯕ ꯅꯠꯇꯦ꯫ ꯂꯥꯛꯄꯁꯨ ꯂꯥꯛꯈꯤꯗ꯭ꯔꯤ꯫ ꯂꯝꯕꯤ ꯑꯃ ꯇꯥꯏ ꯍꯥꯏꯗꯨꯅ ꯍꯦꯛꯇ ꯆꯪꯉꯛꯄꯅꯦ ꯑꯩꯈꯣꯏꯗꯤ꯫" ꯇꯣꯂꯥꯏꯗꯨ ꯂꯥꯟꯃꯤ ꯏꯪꯕꯒꯤ ꯋꯥ ꯑꯗꯨꯅ ꯑꯀꯤꯕ ꯑꯃꯗꯤ ꯐꯥꯎꯔꯝꯃꯤ, ꯑꯗꯨꯕꯨ ꯀꯤꯗꯕ ꯁꯥꯗꯨꯅ ꯂꯥꯟꯃꯤ ꯑꯇꯩꯗꯨꯗ, "ꯅꯣꯏ ꯂꯣꯏꯅ ꯁꯒꯣꯜꯗꯒꯤ ꯀꯨꯝꯊꯔꯒ ꯎꯖꯥꯎ ꯑꯁꯤ ꯂꯝꯕꯤꯗꯒꯤ ꯆꯤꯡꯊꯣꯛꯅꯕ ꯑꯝꯇ ꯇꯧ꯫ ꯑꯗꯨꯒ ꯎꯃꯪ ꯑꯁꯤ ꯂꯥꯟꯊꯣꯛꯇꯨꯅ ꯈꯨꯜ ꯇꯥꯕ ꯃꯐꯝ ꯑꯃꯗ ꯆꯪꯗꯨꯅ ꯉꯁꯤ ꯑꯍꯤꯡ ꯑꯁꯤꯃꯗꯤ ꯄꯣꯊꯥꯔꯨꯅꯕ ꯇꯧꯁꯤ꯫ ꯑꯗꯨꯒ ꯈꯔ ꯊꯨꯅ ꯎꯖꯥꯎ ꯑꯁꯦ ꯂꯧꯊꯣꯛꯅꯕ ꯇꯧꯁꯤ꯫ ꯑꯁꯤꯡꯕ ꯁꯥꯕ ꯃꯤꯒꯤꯊꯤ, ꯅꯪꯁꯨ ꯀꯨꯝꯃꯨꯅꯦ꯫ ꯑꯗꯨꯒꯅꯦ, ꯑꯩꯈꯣꯏꯁꯦ ꯃꯊꯧꯅꯥ ꯂꯩꯕ, ꯂꯥꯟꯗ ꯀꯩꯗ ꯍꯩꯁꯤꯡꯂꯕ ꯂꯥꯟꯃꯤ ꯉꯥꯛꯇꯅꯤ꯫ ꯑꯗꯨꯅ ꯑꯩꯈꯣꯏꯒꯤ ꯈꯨꯠꯇ ꯈꯨꯠꯂꯥꯏ ꯑꯐꯕ ꯊꯥꯡ ꯇꯦꯟꯁꯦ ꯈꯨꯠ ꯆꯦꯠꯅ ꯄꯥꯏꯔꯤꯈꯩ, ꯌꯦꯛꯅꯕ ꯑꯃꯠꯇꯅ ꯑꯩꯈꯣꯏꯁꯤ ꯃꯥꯏꯊꯤꯕ ꯄꯤꯕ ꯉꯝꯒꯗꯕ ꯅꯠꯇꯦ꯫ ꯑꯗꯨꯅ ꯎꯖꯥꯎ ꯑꯁꯦ ꯂꯧꯊꯣꯛꯅꯕ ꯇꯧ꯫" ꯀꯤꯒꯟꯕ ꯂꯥꯟꯃꯤ ꯑꯗꯨꯅ, "ꯌꯦꯛꯅꯕ ꯃꯤ ꯑꯣꯏꯔꯝꯂꯕꯗꯤ ꯐꯩ, ꯑꯗꯨꯗꯤ ꯅꯠꯇꯗꯅ ꯑꯩꯈꯣꯏꯅ ꯑꯃꯨꯛꯇ ꯎꯗ꯭ꯔꯤꯕ, ꯊꯥꯁꯨ ꯊꯥꯖꯔꯨꯗꯕ ꯄꯣꯠꯁꯛꯀ ꯑꯣꯏꯔꯝꯂꯕꯗꯤ ꯑꯩꯈꯣꯏ ꯎꯃꯪ ꯑꯁꯤꯗ ꯊꯋꯥꯏ ꯃꯥꯡꯕ ꯁꯣꯏꯗ꯭ꯔꯦꯍꯦ꯫" ꯇꯣꯂꯥꯏꯅ, "ꯅꯣꯏ ꯑꯩꯅ ꯍꯥꯏꯔꯤꯕ ꯋꯥꯁꯤ ꯇꯥꯗꯕ꯭ꯔꯥ? ꯁꯠ ꯁꯠ ꯎꯖꯥꯎ ꯑꯁꯤ ꯂꯧꯊꯣꯛꯅꯦ꯫ ꯃꯤꯀꯤ ꯊꯤ ꯄꯥꯡꯗꯕ ꯃꯥꯒꯤ ꯋꯥꯔꯤ ꯇꯥꯔꯒ ꯅꯣꯏꯁꯨ ꯀꯤꯔꯤ ꯃꯥꯜꯂꯤꯅꯦ꯫ ꯑꯗꯨꯁꯨ ꯊꯧꯅꯥ ꯐꯕ, ꯑꯀꯟꯕ ꯅꯌꯥꯝꯕ ꯇꯣꯂꯥꯏ ꯑꯩꯅ ꯂꯨꯆꯤꯡꯂꯤꯕꯁꯤꯗ꯫" ꯇꯣꯂꯥꯏꯒꯤ ꯋꯥꯗꯨ ꯇꯥꯕꯗ ꯂꯥꯟꯃꯤꯁꯤꯡ ꯑꯗꯨ ꯁꯒꯣꯜꯗꯒꯤ ꯐꯟ ꯐꯟ ꯆꯣꯡꯊꯗꯨꯅ ꯂꯝꯕꯤ ꯃꯌꯥꯏꯗ ꯇꯨꯔꯤꯕ ꯎꯖꯥꯎ ꯑꯗꯨ ꯆꯤꯡꯊꯣꯛꯅꯕ, ꯏꯟꯊꯣꯛꯅꯕ ꯀꯟꯅ ꯍꯣꯠꯅꯔꯤꯉꯩ, ꯂꯝꯕꯤ ꯑꯗꯨꯒꯤ ꯃꯅꯤꯡꯂꯣꯝꯗꯁꯨ ꯆꯥꯎꯔꯕ ꯎꯖꯥꯎ ꯑꯃꯁꯨ ꯗꯣꯝ ꯂꯥꯎꯅ ꯇꯨꯔꯛꯇꯨꯅ ꯃꯅꯤꯡ ꯃꯃꯥꯡ ꯊꯠꯈꯤꯔꯝꯃꯤ꯫ ꯃꯗꯨ ꯎꯕꯗ ꯀꯤꯒꯟꯕ ꯅꯨꯄꯥ ꯑꯗꯨ ꯀꯤꯃꯟꯕꯅ ꯍꯤꯍꯤ ꯀꯞꯄ ꯍꯧꯔꯛꯂꯦ꯫ ꯂꯥꯟꯃꯤ ꯑꯇꯩꯗꯨꯁꯨ ꯆꯞ ꯆꯞ ꯂꯦꯞꯇꯨꯅ ꯇꯧꯐꯝ ꯈꯪꯗꯅ ꯂꯩ꯫ ꯑꯗꯨꯒ ꯇꯣꯂꯥꯏꯁꯨ ꯁꯒꯣꯜ ꯃꯊꯛ ꯑꯗꯨꯗ ꯃꯃꯤꯠꯇꯨ ꯀꯣꯏꯂꯩ ꯂꯩꯗꯨꯅ ꯌꯦꯡꯗꯨꯅ ꯂꯩꯔꯝꯃꯤ꯫ ꯃꯤꯀꯨꯞꯇꯨꯗ ꯏꯈꯪ ꯈꯪꯍꯧꯗꯅ ꯃꯈꯨꯠꯇ ꯆꯥꯎꯔꯕ ꯁꯤꯡꯖꯪꯁꯨ ꯃꯥꯟꯕ ꯊꯥꯡꯄꯥꯛꯁꯨ ꯃꯥꯟꯕ ꯄꯣꯠꯁꯛ ꯑꯃ ꯄꯥꯏꯔꯒ ꯂꯝꯕꯤ ꯃꯇꯥꯏꯗ ꯍꯧꯔꯤꯕ ꯎꯖꯥꯎꯁꯤꯡ ꯑꯗꯨꯒꯤ ꯃꯔꯛꯇꯒꯤ ꯋꯥꯡ ꯆꯥꯎꯔꯕ, ꯃꯁꯥ ꯃꯎ ꯐꯈ꯭ꯔꯕ ꯍꯤꯡꯆꯥꯕ ꯑꯃ ꯍꯧꯒꯠꯂꯛꯂꯝꯃꯤ꯫ ꯃꯗꯨ ꯎꯕꯗ ꯇꯣꯂꯥꯏꯅ, "ꯏꯁ! ꯀꯔꯤꯅꯣ ꯁꯤꯗꯤ? ꯂꯥꯟꯃꯤꯁꯥ, ꯈꯨꯠꯂꯥꯏ ꯆꯦꯠꯅ ꯄꯥꯏꯌꯨ꯫ ꯃꯤ ꯆꯥꯕ ꯐꯠꯇꯕ ꯃꯤꯁꯤꯡꯗꯨ ꯍꯥꯠꯇ꯭ꯔꯤꯉꯩꯗ ꯃꯥꯡꯗ ꯎꯔꯤꯕ ꯅꯨꯄꯥ ꯑꯁꯤ ꯍꯥꯟꯅ ꯍꯥꯠꯇꯨꯅ ꯏꯅꯤꯡꯊꯧꯒꯤ ꯃꯅꯥꯛꯇ ꯄꯨꯁꯤ ꯍꯥꯏ꯫" ꯀꯤꯒꯟꯕ ꯅꯨꯄꯥ ꯑꯗꯨꯅ, "ꯏꯁ, ꯑꯩꯅ ꯈꯜꯂꯝꯕꯗꯨ ꯆꯨꯝꯂꯦꯗꯅ ꯁꯤꯗꯤ꯫ ꯏꯌꯥꯝꯕ, ꯅꯪ ꯍꯧꯖꯤꯛ ꯐꯥꯎꯕ ꯀꯔꯤꯃꯠꯇ ꯈꯪꯗ꯭ꯔꯤꯕ ꯃꯥꯜꯂꯦ꯫ ꯃꯤ ꯆꯥꯔꯒ ꯂꯣꯛꯆꯥꯎ ꯑꯃꯗ ꯁꯔꯨ ꯁꯌꯥꯡ ꯃꯌꯥꯝ ꯑꯃ ꯄꯩꯁꯤꯜꯂꯝꯕ ꯌꯦꯛꯅꯕ ꯐꯠꯇꯕ ꯑꯩꯈꯣꯏꯅ ꯊꯤꯔꯤꯕ ꯃꯤꯗꯣ ꯑꯇꯩ ꯅꯠꯇꯤꯌꯦ꯫ ꯃꯥꯡꯗ ꯎꯔꯤꯕ ꯁꯥꯔ ꯃꯤꯔ ꯈꯪꯗꯕ ꯑꯆꯧꯕ ꯑꯁꯤꯅꯦ꯫" "ꯍꯥ? ꯑꯗꯨꯗꯤ ꯃꯥ ꯃꯊꯟꯇ ꯑꯣꯏꯔ ꯖꯥꯠꯂꯥ? ꯑꯇꯩꯁꯨ ꯂꯩꯔꯤꯕ ꯖꯥꯠꯂꯥ?" ꯍꯤꯡꯆꯥꯕ ꯑꯗꯨꯅ, "ꯃꯣꯏꯁꯤꯡ ꯑꯁꯤ ꯆꯥꯔꯕꯗꯤ ꯑꯩ ꯊꯥ ꯑꯃꯃꯨꯛꯇꯤ ꯃꯐꯝ ꯑꯃꯗ ꯇꯨꯃꯤꯟꯅ ꯇꯨꯝꯗꯨꯅ ꯑꯃꯨꯛ ꯂꯩꯕ ꯌꯥꯔꯕꯅꯤꯅꯦ꯫ ꯑꯗꯨꯒ ꯑꯃꯨꯛ ꯍꯧꯒꯠꯇꯨꯅ ꯂꯩꯕꯥꯛ ꯑꯁꯤꯒꯤ ꯃꯐꯝ ꯑꯃꯗ ꯂꯣꯠꯇꯨꯅ ꯇꯨꯃꯤꯟꯅ ꯊꯝꯂꯤꯕ ꯁꯤꯕ ꯅꯥꯏꯗꯕ ꯂꯥꯏꯒꯤ ꯑꯔꯣꯟꯕ ꯃꯤꯇ꯭ꯔꯪꯒꯤ ꯏꯁꯤꯡ ꯑꯗꯨ ꯊꯤꯕ ꯑꯃꯨꯛ ꯌꯥꯔꯕꯅꯤ꯫ ꯃꯗꯨꯕꯨ ꯐꯪꯂꯕꯗꯤ ꯁꯤꯕ ꯅꯥꯏꯗꯕ ꯏꯁꯤꯡꯁꯤꯡ ꯑꯗꯨꯕꯨ ꯄꯨꯗꯨꯅ ꯑꯩ ꯑꯃꯨꯛ ꯏꯔꯩꯕꯥꯛ ꯍꯤꯡꯆꯥ ꯂꯩꯕꯥꯛꯇ ꯍꯟꯕ ꯌꯥꯔꯕꯅꯤ꯫ ꯑꯗꯨꯒ ꯃꯥꯂꯦꯝ ꯑꯁꯤꯗ ꯂꯩꯔꯤꯕ ꯇꯥꯏꯕꯪ ꯃꯤꯁꯤꯡ ꯑꯁꯤꯒꯤ ꯃꯊꯛꯇ ꯂꯥꯟꯗꯥꯗꯨꯅ, ꯇꯨꯝꯅ ꯆꯥꯗꯨꯅ, ꯍꯤꯡꯆꯥꯕ ꯉꯥꯛꯇꯅ ꯅꯨꯡꯉꯥꯏꯅ ꯁꯤꯕ ꯅꯥꯏꯗꯅ ꯃꯥꯂꯦꯝ ꯑꯁꯤꯗ ꯂꯩꯕ ꯌꯥꯔꯕꯅꯤꯅꯦ꯫ ꯑꯗꯨꯗꯤ ꯃꯣꯏꯁꯤꯡ ꯑꯁꯤ ꯑꯃꯠꯇ ꯍꯦꯛ ꯅꯥꯟꯊꯣꯛꯍꯟꯕ ꯌꯥꯗꯦ꯫ ꯇꯨꯝꯅ ꯍꯥꯠꯇꯨꯅ ꯂꯣꯏꯅ ꯆꯥꯊꯣꯛꯀꯦ꯫ ꯑꯗꯨꯒ ꯑꯩꯒꯤ ꯏꯅꯤꯡꯊꯧꯒꯤ ꯌꯥꯊꯪ ꯃꯈꯥ ꯆꯠꯊꯒꯦ ꯍꯩ꯫" ꯇꯣꯂꯥꯏꯅ, "ꯑꯣ, ꯍꯥꯏꯁꯤꯅꯗꯤ ꯅꯪ ꯍꯤꯡꯆꯥꯕꯅꯤꯅꯦ ꯑꯗꯨꯗꯤ꯫ ꯍꯥꯏꯌꯣ, ꯅꯪ ꯅꯊꯟꯗꯔꯥ? ꯑꯇꯩ ꯀꯅꯥ ꯀꯅꯥ ꯂꯩꯔꯤ? ꯂꯥꯛꯂꯤꯉꯩꯁꯤꯗ ꯂꯣꯏꯅ ꯍꯥꯠꯇꯣꯛꯂꯝꯂꯒꯦ, ꯏꯅꯤꯡꯊꯧꯅ ꯍꯔꯥꯎꯖꯅꯕ꯫ ꯑꯗꯨ ꯑꯣꯏꯔꯗꯤ ꯏꯅꯤꯡꯊꯧꯅ ꯑꯩꯁꯦ ꯀꯣꯅꯨꯡꯒꯤ ꯂꯩꯔꯤꯕ ꯂꯥꯟꯃꯤ ꯃꯌꯥꯝꯒꯤ ꯃꯀꯣꯛ ꯑꯣꯏꯍꯟꯕꯗ ꯅꯠꯇꯅ ꯁꯅꯥ ꯈꯧꯖꯥꯎ ꯈꯧꯖꯥꯎ ꯑꯃꯁꯨ ꯄꯤꯔꯛꯄ ꯌꯥꯏ꯫ ꯑꯗꯨ ꯑꯣꯏꯔꯕꯗꯤ ꯇꯣꯂꯥꯏ ꯑꯩ ꯏꯅꯥꯛ ꯑꯗꯨꯝ ꯈꯨꯜꯂꯦꯅꯦ ꯍꯥ?" ꯀꯤꯕꯅ ꯅꯁꯥ ꯄꯨꯝꯕ ꯊꯛ ꯊꯛ ꯅꯤꯛꯂꯤꯕ ꯃꯥꯅꯁꯨ ꯀꯤꯒꯟꯗꯕ ꯁꯥꯗꯨꯅ ꯂꯥꯎ ꯈꯣꯡꯂꯤꯅꯦ꯫ ꯑꯗꯨꯁꯨ ꯍꯤꯡꯆꯥꯕ ꯀꯣꯛꯆꯥꯕ ꯑꯩꯉꯣꯟꯗ꯫ ꯑꯗꯨꯗꯤ ꯍꯤꯡꯆꯥꯕ ꯀꯣꯛꯆꯥꯕ ꯑꯩꯒꯤ ꯏꯇꯤꯛ ꯏꯌꯥꯏ ꯈꯪꯍꯜꯂꯒꯦ ꯍꯩ꯫ ꯍꯥꯏ ꯑꯁꯣꯟꯕ ꯇꯥꯏꯕꯪ ꯃꯤꯁꯥ, ꯅꯣꯏ ꯁꯦꯝ ꯁꯥꯔꯣꯏ꯫ ꯅꯣꯏꯅ ꯉꯝꯂꯒ ꯑꯩꯕꯨ ꯍꯥꯠꯂꯣ, ꯑꯩꯅ ꯉꯝꯂꯒ ꯅꯣꯏ ꯂꯣꯏꯅ ꯍꯥꯠꯂꯒ ꯆꯥꯖꯕ ꯇꯥꯔꯦ꯫" ꯀꯤꯒꯟꯕ ꯅꯨꯄꯥ ꯑꯗꯨꯅ, "ꯏꯁ, ꯀꯔꯤ ꯃꯇꯧꯅꯣ ꯁꯤꯗꯤ? ꯑꯩꯗꯤ ꯉꯁꯥꯏꯗꯒꯤ ꯍꯤꯡꯆꯥꯕ ꯑꯁꯤ ꯂꯦꯞꯄꯒ ꯉꯥꯡꯂꯤꯕꯣꯏ ꯅꯤꯡꯂꯨꯔꯦ, ꯑꯗꯨꯒ ꯃꯥꯗꯤ ꯐꯝꯕ ꯑꯣꯏꯔꯝꯂꯕ꯫ ꯏꯁ, ꯑꯣꯟꯊꯣꯛꯅꯁꯨ ꯋꯥꯡ ꯆꯥꯎꯈ꯭ꯔꯦꯗꯀꯣ ꯃꯁꯤꯒꯤ ꯍꯤꯡꯆꯥꯕ ꯑꯁꯤꯗꯤ꯫ ꯑꯩ ꯍꯤꯡꯗꯕ ꯌꯥꯗꯦ, ꯑꯗꯨꯅ ꯑꯩ ꯁꯤꯕ ꯌꯥꯗ꯭ꯔꯦ꯫ ꯑꯗꯨꯗꯤ ꯑꯩ ꯀꯔꯤ ꯇꯧꯔꯒ ꯍꯤꯡꯆꯥꯕ ꯑꯁꯤꯒꯤ ꯃꯈꯨꯠꯇꯒꯤ ꯍꯤꯡꯒꯅꯤ? ꯆꯦꯟꯐꯝꯁꯨ ꯑꯃꯠꯇ ꯂꯩꯇ꯭ꯔꯦ꯫ ꯑꯣ, ꯂꯝꯕꯤꯗ ꯇꯦꯛꯇꯨꯅ ꯇꯥꯔꯤꯕ ꯎꯖꯥꯎ ꯑꯁꯤꯒꯤ ꯃꯔꯨꯝꯗ ꯍꯦꯛꯇ ꯄꯥꯛꯊꯗꯨꯅ ꯂꯣꯠꯍꯧꯔꯒꯦ꯫" ꯇꯣꯂꯥꯏꯅ, "ꯏꯁ, ꯃꯁꯤꯗꯤ ꯁꯨꯝ ꯁꯨꯝ ꯋꯥꯡꯕ ꯆꯥꯎꯕ ꯍꯦꯟꯒꯠꯂꯛꯂꯦꯅ꯫ ꯑꯗꯨꯗꯤ ꯃꯁꯤꯕꯨ ꯇꯁꯦꯡꯅꯃꯛꯀꯤ ꯍꯤꯡꯆꯥꯕꯔꯅꯦ? ꯂꯥꯟꯃꯤꯁꯥ, ꯃꯁꯤꯒꯤ ꯍꯤꯡꯆꯥꯕꯁꯦ ꯇꯥ ꯂꯪꯁꯤꯟꯗꯨꯅ ꯇꯦꯟ ꯀꯥꯞꯁꯤꯟꯗꯨꯅ ꯍꯥꯠꯂꯣꯏ꯫ ꯃꯁꯤꯕꯨ ꯍꯥꯠꯄ ꯉꯝꯂꯕꯗꯤ ꯏꯅꯤꯡꯊꯧꯅ ꯍꯔꯥꯎꯃꯟꯈ꯭ꯔꯗꯨꯅ ꯑꯩꯈꯣꯏꯗ ꯁꯅꯥ ꯈꯧꯖꯥꯎ ꯈꯧꯖꯥꯎ ꯑꯃꯃꯝꯗꯤ ꯄꯤꯕ ꯁꯣꯏꯗ꯭ꯔꯕꯅꯤ ꯍꯩ꯫ ꯅꯊ꯭ꯋꯥꯏꯗꯒꯤ ꯁꯅꯥꯅ ꯍꯦꯟꯅ ꯂꯨꯕ꯭ꯔꯅꯦ, ꯑꯄꯪꯕ ꯇꯥꯏꯕꯪ ꯃꯤꯁꯥ? ꯏꯌꯥ, ꯇꯥꯒ ꯂꯪꯁꯤꯜꯂꯛꯏꯅꯦ꯫ ꯑꯩ ꯍꯥꯠꯄꯁꯨ ꯉꯝꯂꯣꯏꯗꯕꯗ, ꯏꯌꯥ, ꯇꯦꯟꯒꯁꯨ ꯑꯃꯨꯛ ꯀꯥꯞꯁꯤꯜꯂꯛꯏꯅꯦ꯫ ꯍꯦꯔꯥ, ꯑꯗꯨꯗꯤ ꯅꯣꯏ ꯍꯥꯠꯂꯒꯦ꯫ ꯏꯌꯥ! ꯁꯤꯅꯤꯡꯗ꯭ꯔꯒꯅ ꯑꯩꯅ ꯋꯥ ꯑꯃ ꯍꯪꯒꯅꯤ꯫ ꯃꯗꯨꯒꯤ ꯄꯥꯎꯈꯨꯝ ꯆꯨꯝꯅ ꯄꯤꯔꯕꯗꯤ ꯅꯊ꯭ꯋꯥꯏ ꯂꯧꯕꯤꯔꯣꯏ ꯍꯩ꯫" ꯍꯤꯡꯆꯥꯕ ꯑꯗꯨꯅ ꯃꯥꯒꯤ ꯊꯥꯡꯄꯥꯛ ꯑꯗꯨꯅ ꯍꯥꯏ ꯍꯥꯏꯗꯨꯅ ꯆꯦꯟꯁꯤꯜꯂꯛꯂꯦꯔꯒ ꯂꯥꯟꯃꯤꯁꯤꯡ ꯑꯗꯨ ꯇꯥꯟꯅ ꯇꯥꯟꯅꯗꯨꯅ ꯍꯥꯠꯄ ꯍꯧꯔꯛꯏ꯫ ꯂꯥꯟꯃꯤꯁꯤꯡꯗꯨ ꯆꯦꯟꯐꯝ ꯂꯥꯛꯐꯝ ꯈꯪꯗꯅ ꯂꯥꯎ ꯈꯣꯡꯗꯨꯅ ꯆꯦꯟꯅꯩ꯫ ꯃꯗꯨ ꯎꯕꯗ ꯇꯣꯂꯥꯏꯁꯨ ꯆꯦꯟꯅꯕ ꯀꯟꯅ ꯍꯣꯠꯅꯖꯔꯝꯃꯤ꯫ ꯑꯗꯨꯕꯨ ꯆꯦꯟꯕ ꯅꯪꯗꯅ ꯍꯤꯡꯆꯥꯕ ꯑꯗꯨꯅ ꯐꯥꯗꯨꯅ ꯍꯥꯠꯄꯅ ꯍꯥꯟꯈꯤꯔꯝꯃꯤ꯫ ꯑꯗꯨꯒ ꯍꯤꯡꯆꯥꯕ ꯑꯗꯨꯅ ꯂꯥꯟꯃꯤꯁꯤꯡ ꯑꯗꯨ ꯈꯔ ꯑꯃꯅ ꯍꯥꯠꯇꯣꯛꯄ, ꯈꯔ ꯑꯃꯅ ꯃꯈꯣꯡ ꯃꯈꯨꯠ ꯊꯨꯗꯦꯛꯇꯨꯅ ꯆꯦꯟꯕ ꯆꯠꯄ ꯉꯝꯍꯟꯗꯅ ꯊꯝꯂꯝꯃꯤ꯫ ꯃꯗꯨꯒꯤ ꯃꯇꯨꯡꯗ ꯍꯤꯡꯆꯥꯕ ꯑꯗꯨꯅ ꯀꯤꯒꯟꯕ ꯂꯥꯟꯃꯤ ꯏꯪꯕꯅ ꯂꯣꯠꯂꯤꯕ ꯃꯐꯝ ꯑꯗꯨꯗ ꯆꯪꯂꯛꯂꯒ ꯎꯖꯥꯎ ꯑꯗꯨ ꯄꯥꯏꯗꯨꯅ ꯂꯥꯛꯇꯨꯅ ꯂꯪꯊꯣꯛꯈ꯭ꯔꯒ ꯂꯥꯟꯃꯤ ꯏꯪꯕꯗ ꯃꯨꯟꯅ ꯌꯦꯡꯂꯒ, "ꯃꯤꯊꯤꯕꯣꯡ ꯃꯤꯀꯤꯊꯤ, ꯅꯪ ꯆꯥꯕꯗ ꯄꯨꯛ ꯅꯨꯡꯉꯥꯏꯔꯣꯏ, ꯍꯥꯎꯁꯨ ꯍꯥꯎꯔꯣꯏ꯫ ꯍ! ꯑꯣꯟꯊꯣꯛꯅ ꯏꯀꯥꯏꯈ꯭ꯔꯦꯗꯀꯣ, ꯑꯗꯨꯁꯨ ꯍꯤꯡꯆꯥꯕꯗ꯫ ꯑꯩꯒꯤ ꯂꯥꯟꯃꯤꯁꯤꯡ ꯑꯁꯤꯗꯤ ꯂꯩꯕꯥꯛꯇ ꯇꯥꯕ ꯑꯂꯨ ꯈꯣꯝꯖꯤꯟꯕꯗꯧꯅ ꯂꯣꯏꯅ ꯈꯣꯝꯖꯤꯟꯗꯨꯅ ꯄꯨꯈ꯭ꯔꯦꯅꯦ꯫ ꯑꯃꯗꯤ ꯆꯥꯔ ꯆꯥꯔꯒꯕꯨ ꯆꯠꯈ꯭ꯔꯦꯅꯦ꯫ ꯏꯁ, ꯑꯣꯟꯊꯣꯛꯅ ꯇꯨꯀꯨꯠꯆꯅ꯫ ꯍꯦꯛ ꯀꯤꯗꯀꯣ꯫ ꯍꯤꯡꯆꯥꯕ ꯑꯗꯨꯅ ꯆꯠꯈ꯭ꯔꯕꯁꯨ ꯂꯥꯟꯃꯤ ꯏꯪꯕ ꯀꯤꯃꯟꯕꯅ ꯃꯐꯝ ꯑꯗꯨꯗ ꯑꯗꯨꯝ ꯍꯤꯞꯂꯒ ꯀꯞꯇꯨꯅ ꯂꯩꯔꯝꯃꯤ꯫ ꯑꯗꯨꯒ ꯅꯣꯡ ꯍꯦꯛ ꯉꯥꯟꯕꯒ ꯀꯤꯒꯟꯕ ꯂꯥꯟꯃꯤ ꯏꯪꯕ ꯑꯗꯨ ꯃꯅꯥꯛꯇ ꯂꯩꯔꯝꯕ ꯁꯒꯣꯜ ꯑꯃ ꯇꯣꯡꯗꯨꯅ ꯃꯐꯝ ꯑꯗꯨꯗ ꯌꯥꯝ ꯊꯨꯅ ꯊꯣꯛꯂꯛꯇꯨꯅ ꯀꯣꯅꯨꯡ ꯇꯝꯅ ꯆꯦꯟꯈꯤꯔꯝꯃꯤ꯫ ꯀꯣꯅꯨꯡ ꯍꯦꯛ ꯌꯧꯕꯒ ꯂꯩꯕꯥꯛ ꯑꯗꯨꯒꯤ ꯅꯤꯡꯊꯧ ꯆꯥꯎꯔꯦꯟꯗ ꯉꯔꯥꯡ ꯊꯥꯖꯗꯕ ꯑꯀꯤꯕ ꯊꯧꯗꯣꯛꯁꯤꯡ ꯑꯗꯨꯒꯤ ꯃꯇꯥꯡꯗ ꯋꯥꯔꯤ ꯄꯨꯝꯕ ꯇꯝꯂꯝꯃꯤ꯫ ꯂꯥꯟꯃꯤ ꯑꯗꯨꯒꯤ ꯋꯥꯔꯤꯁꯤꯡ ꯑꯗꯨ ꯍꯦꯛ ꯇꯥꯕꯒ ꯑꯀꯟ ꯑꯀꯟꯕ ꯂꯥꯟꯃꯤ ꯃꯌꯥꯝ ꯑꯃ ꯃꯐꯝ ꯑꯗꯨꯗ ꯊꯥꯖꯤꯟꯗꯨꯅ ꯍꯤꯡꯆꯥꯕ ꯑꯗꯨꯕꯨ ꯐꯥꯅꯕ ꯀꯣꯏꯊꯤ ꯊꯤꯔꯝꯃꯤ꯫ ꯑꯗꯨꯕꯨ ꯂꯥꯟꯃꯤ ꯈꯔꯒꯤ ꯑꯁꯤꯕ ꯃꯁꯥ ꯅꯠꯇꯅ ꯍꯤꯡꯆꯥꯕꯁꯨ ꯂꯥꯟꯃꯤ ꯑꯇꯩꯗꯨꯁꯨ ꯑꯃꯠꯇ ꯊꯤꯕ ꯐꯪꯂꯝꯗꯦ꯫ ꯑꯁꯨꯝꯅ ꯆꯌꯣꯜ ꯑꯃ ꯍꯧꯈ꯭ꯔꯦ꯫ ꯑꯗꯨꯕꯨ ꯍꯧꯖꯤꯛ ꯐꯥꯎꯕ ꯍꯤꯡꯆꯥꯕ ꯑꯗꯨꯒꯤ ꯂꯪꯂꯥ ꯂꯪꯖꯤꯜ ꯈꯪꯕ ꯉꯝꯗ꯭ꯔꯤ꯫ ꯑꯗꯨꯅ ꯀꯣꯅꯨꯡꯗ ꯂꯩꯔꯤꯕ ꯐꯝꯅꯥꯏꯕꯁꯤꯡꯅ ꯀꯤꯒꯟꯕ ꯂꯥꯟꯃꯤ ꯑꯗꯨꯒꯤ ꯄꯥꯎ ꯑꯗꯨ ꯑꯔꯥꯟꯕ ꯄꯥꯎꯅꯤ, ꯂꯩꯕꯥꯛ ꯑꯁꯤꯗ ꯍꯤꯡꯆꯥꯕ ꯂꯩꯇꯦ, ꯑꯗꯨꯒ ꯃꯥꯡꯈ꯭ꯔꯤꯕ ꯂꯥꯟꯃꯤꯁꯤꯡ ꯑꯃꯗꯤ ꯁꯔꯨ ꯁꯌꯥꯡ ꯃꯌꯥꯝꯗꯨ ꯇꯝꯊꯤꯔꯕ ꯁꯥ ꯀꯩꯅ ꯆꯥꯕ ꯁꯣꯏꯗꯅ ꯑꯣꯏꯒꯅꯤ ꯍꯥꯏꯅ ꯉꯥꯡꯅꯕ ꯍꯧꯔꯛꯂꯝꯃꯤ꯫ ꯑꯗꯨꯅ ꯅꯤꯡꯊꯧ ꯆꯥꯎꯔꯦꯟ ꯑꯃꯗꯤ ꯑꯇꯩ ꯐꯝꯅꯥꯏꯕꯁꯤꯡꯅ ꯀꯣꯅꯨꯡꯗ ꯀꯤꯒꯟꯕ ꯂꯥꯟꯃꯤ ꯑꯗꯨ ꯑꯃꯨꯛ ꯍꯟꯅ ꯀꯧꯗꯨꯅ ꯋꯥꯍꯪ ꯄꯥꯎꯍꯪ ꯑꯃꯨꯛ ꯇꯧꯔꯝꯃꯤ꯫ ꯐꯝꯅꯥꯏꯕ ꯑꯃꯅ, "ꯂꯥꯟꯃꯤ, ꯅꯪꯒꯤ ꯅꯃꯤꯡ ꯂꯩꯐꯝꯗꯨ ꯑꯃꯨꯛ ꯍꯟꯅ ꯏꯅꯤꯡꯊꯧꯗ ꯇꯥꯛꯎ꯫" ꯀꯤꯒꯟꯕ ꯂꯥꯟꯃꯤ ꯑꯗꯨꯅ, "ꯀꯣꯅꯨꯡ ꯑꯁꯤꯒꯤ ꯐꯝ ꯄꯥꯏꯕ ꯑꯆꯧ ꯑꯁꯥꯡꯁꯤꯡꯁꯦ ꯑꯩꯒꯤ ꯃꯤꯡ ꯑꯃꯠꯇ ꯍꯦꯛ ꯈꯪꯂꯝꯗ꯭ꯔꯕꯀꯣ꯫ ꯑꯣꯟꯊꯣꯛꯅ ꯏꯀꯥꯏꯖꯈ꯭ꯔꯦꯗ꯫" ꯅꯤꯡꯊꯧ ꯆꯥꯎꯔꯦꯟꯅ, "ꯀꯔꯤ ꯇꯧꯔꯤ ꯂꯥꯟꯃꯤ? ꯅꯃꯤꯡ ꯍꯪꯂꯒ ꯅꯪꯅ ꯇꯨꯃꯤꯟꯅ ꯑꯃꯨꯛ ꯂꯩꯔꯤꯕꯗꯤ? ꯁꯠ ꯁꯠ ꯍꯥꯏꯌꯨꯅꯦ ꯅꯃꯤꯡ ꯂꯩꯐꯝꯗꯣ꯫" "ꯏꯅꯤꯡꯊꯧ, ꯑꯩꯒꯤ ꯃꯤꯡꯗꯤ ꯏꯪꯕ ꯀꯧꯖꯩ, ꯑꯗꯨꯒ ꯑꯩꯒꯤ ꯈꯨꯟꯅ ꯆꯤꯡꯂꯣꯏ ꯈꯨꯟꯗꯒꯤꯅꯤ꯫" "ꯑꯗꯨꯗꯤ ꯏꯪꯕ, ꯅꯪꯅ ꯊꯦꯡꯅꯈꯤꯕ ꯃꯤ ꯆꯥꯕ ꯍꯤꯡꯆꯥꯕ ꯑꯗꯨꯒꯤ ꯋꯥꯔꯤꯗꯨ ꯑꯃꯨꯛ ꯍꯟꯅ ꯂꯤꯌꯨ꯫" "ꯍꯣꯏ, ꯂꯤꯖꯒꯦ ꯏꯅꯤꯡꯊꯧ꯫" ꯀꯤꯒꯟꯕ ꯂꯥꯟꯃꯤ ꯏꯪꯕꯅ ꯑꯃꯨꯛ ꯍꯟꯅ ꯇꯝꯊꯤꯔꯕ ꯍꯤꯡꯆꯥꯕ ꯑꯗꯨꯒ ꯊꯦꯡꯅꯈꯤꯕꯒꯤ ꯋꯥꯔꯤꯁꯤꯡ ꯑꯗꯨ ꯀꯣꯅꯨꯡ ꯑꯗꯨꯗ ꯂꯩꯔꯤꯕ ꯅꯤꯡꯊꯧ ꯑꯃꯗꯤ ꯐꯝꯅꯥꯏꯕꯁꯤꯡ ꯑꯗꯨꯗ ꯂꯤꯔꯝꯃꯤ꯫ ꯑꯗꯨꯕꯨ ꯐꯝꯅꯥꯏꯕ ꯈꯔꯅ ꯀꯤꯒꯟꯕ ꯏꯪꯕꯒꯤ ꯋꯥꯔꯤꯗꯨ ꯁꯥꯁꯤꯟꯅꯕ ꯑꯣꯏꯗ ꯄꯥꯗꯕ ꯋꯥꯔꯤꯅꯤ, ꯏꯅꯤꯡꯊꯧꯒꯤ ꯃꯇꯝ ꯃꯥꯡꯍꯟꯕꯅꯤ ꯍꯥꯏꯅ ꯃꯔꯥꯜ ꯁꯤꯔꯝꯃꯤ꯫ ꯂꯥꯟꯃꯤ ꯏꯪꯕꯅ ꯐꯅ ꯍꯥꯏꯖꯔꯕꯁꯨ ꯐꯝꯅꯥꯏꯕꯁꯤꯡ ꯑꯗꯨꯅ ꯊꯥꯖꯕꯤꯕꯒꯤ ꯃꯍꯨꯠꯇ ꯏꯪꯕꯕꯨ ꯁꯤꯕꯒꯤ ꯆꯩꯔꯥꯛ ꯄꯤꯅꯅꯕ ꯅꯤꯡꯊꯧ ꯆꯥꯎꯔꯦꯟꯗ ꯍꯥꯏꯔꯝꯃꯤ꯫ ꯑꯗꯨꯕꯨ ꯅꯤꯡꯊꯧ ꯆꯥꯎꯔꯦꯟꯅ ꯂꯥꯟꯃꯤ ꯏꯪꯕꯒꯤ ꯃꯇꯧꯗꯨꯗ ꯁꯤꯕꯒꯤ ꯆꯩꯔꯥꯛꯇꯤ ꯄꯤꯗꯕꯤꯗ ꯏꯪꯕꯗ ꯂꯤꯆꯩ 100 ꯐꯨꯗꯨꯅ ꯂꯩꯕꯥꯛ ꯑꯁꯤꯗꯒꯤ ꯃꯄꯨꯟꯁꯤ ꯆꯨꯞꯄꯒꯤ ꯑꯣꯏꯅ ꯇꯥꯟꯊꯣꯛꯂꯝꯃꯤ꯫ ꯑꯗꯨꯒ ꯂꯩꯕꯥꯛ ꯑꯁꯤꯗ ꯑꯃꯨꯛ ꯍꯟꯅ ꯎꯔꯕꯗꯤ ꯁꯤꯕꯒꯤ ꯆꯩꯔꯥꯛ ꯄꯤꯒꯅꯤ ꯍꯥꯏꯅꯁꯨ ꯅꯤꯡꯊꯧ ꯆꯥꯎꯔꯦꯟꯅ ꯈꯪꯍꯜꯂꯝꯃꯤ꯫ ꯑꯗꯨꯅ ꯅꯤꯡꯊꯧꯒꯤ ꯆꯩꯔꯥꯛ ꯐꯪꯂꯕ ꯃꯤꯡꯆꯠ ꯊꯤꯔꯕ ꯂꯥꯟꯃꯤ ꯏꯪꯕ ꯑꯗꯨ ꯀꯞ ꯀꯞꯇꯨꯅ ꯀꯣꯅꯨꯡꯗꯒꯤ ꯊꯣꯛꯂꯛꯂꯝꯃꯤ꯫ ꯂꯥꯟꯃꯤ ꯏꯪꯕ ꯑꯔꯣꯏꯕ ꯑꯣꯏꯅ ꯃꯃꯥ ꯃꯄꯥ ꯎꯅꯕ ꯌꯨꯝꯗ ꯂꯥꯛꯄ ꯃꯇꯝꯗ ꯑꯇꯩ ꯂꯥꯟꯃꯤꯁꯤꯡꯗ ꯅꯠꯇꯅ ꯂꯩꯕꯥꯛ ꯑꯗꯨꯒꯤ ꯃꯤꯑꯣꯏ ꯀꯌꯥꯅ ꯀꯔꯦꯝꯅꯕꯤꯕ, ꯅꯣꯛꯅꯕꯤꯕ, ꯊꯤꯅ ꯊꯤꯅꯁꯨ ꯉꯥꯡꯕꯤꯕ ꯇꯧꯕꯤꯔꯝꯃꯤ꯫ ꯑꯗꯨꯒ ꯃꯁꯥꯒꯤ ꯈꯨꯟꯗꯒꯤꯁꯨ ꯂꯥꯟꯃꯤ ꯏꯪꯕꯕꯨ ꯃꯤꯀꯤ ꯊꯤ, ꯏꯅꯤꯡꯊꯧꯗ ꯑꯣꯏꯗꯕ ꯉꯥꯡꯕ, ꯈꯨꯟꯒꯤ ꯃꯤꯡꯆꯠ ꯊꯤꯍꯟꯕ ꯍꯥꯏꯗꯨꯅ ꯇꯥꯟꯊꯣꯔꯛꯂꯝꯃꯤ꯫ ꯑꯗꯨꯅ ꯏꯪꯕ ꯑꯉꯥꯎꯕꯒꯨꯝꯅ ꯃꯌꯨꯝꯗ ꯆꯪꯕ ꯌꯥꯗ ꯅꯤꯡꯊꯧꯒꯤ ꯆꯩꯔꯥꯛꯁꯨ ꯀꯤꯕꯅ ꯀꯞ ꯀꯞꯇꯨꯅ ꯃꯐꯝ ꯃꯔꯥꯡ ꯈꯪꯗꯅ ꯑꯗꯨꯃꯛ ꯆꯠꯈꯤꯔꯝꯃꯤ꯫ ꯆꯌꯣꯜ ꯈꯔꯒꯤ ꯃꯇꯨꯡ ꯏꯪꯕꯅ ꯃꯤꯌꯥꯝꯗꯒꯤ ꯁꯛ ꯂꯣꯠꯇꯨꯅ ꯂꯧꯕꯨꯛ ꯂꯝꯍꯥꯡ, ꯆꯤꯡꯃꯥꯟꯗ ꯑꯐꯪ ꯑꯐꯪꯕ ꯆꯥꯗꯨꯅ ꯌꯥꯝ ꯀꯤꯅ ꯄꯪꯆꯠꯇ ꯁꯨꯝ ꯆꯠꯈꯤꯕꯅ ꯀꯣꯟꯅꯊꯪꯗꯗꯤ ꯂꯩꯕꯥꯛ ꯑꯗꯨꯒꯤ ꯌꯥꯝ ꯊꯥꯖꯗꯕ ꯃꯐꯝ ꯑꯃꯗ ꯌꯧꯔꯝꯃꯤ꯫ ꯑꯗꯨꯒ ꯃꯐꯝ ꯑꯗꯨꯗ ꯆꯥꯎꯔꯕ ꯇꯨꯔꯦꯜ ꯑꯃꯁꯨ ꯂꯩꯔꯝꯃꯤ꯫ ꯇꯨꯔꯦꯜ ꯑꯗꯨ ꯋꯥꯡꯂꯕ ꯆꯤꯡꯗꯣꯜ ꯑꯃꯗꯒꯤ ꯇꯥꯔꯛꯂꯒ ꯆꯤꯡꯈꯣꯡ ꯑꯃꯗ ꯑꯃꯨꯛꯁꯨ ꯆꯦꯟꯁꯤꯟꯈꯤ꯫ ꯃꯗꯨ ꯎꯕꯗ ꯁꯣꯜꯂꯕ ꯋꯥꯔꯕ ꯂꯥꯟꯃꯤ ꯏꯪꯕꯅ ꯏꯉꯛ ꯉꯛꯂꯗꯨꯅ ꯇꯨꯔꯦꯜ ꯑꯗꯨꯕꯨ ꯃꯨꯟꯅ ꯌꯦꯡꯂꯗꯨꯅ, "ꯑꯩꯕꯨ ꯃꯪꯂ ꯇꯥꯏꯕꯪꯂꯅꯦ? ꯅꯠꯇ꯭ꯔꯒ ꯑꯩ ꯉꯥꯎꯔꯕ꯭ꯔꯥ? ꯏꯅꯤꯡꯊꯧꯒꯤ ꯁꯤꯕꯒꯤ ꯆꯩꯔꯥꯛꯇꯨ ꯀꯤꯗꯨꯅ ꯊꯋꯥꯏ ꯍꯤꯡꯅꯕ ꯍꯥꯏꯗꯨꯅ ꯅꯨꯃꯤꯠ ꯀꯌꯥꯅꯤ ꯇꯨꯝꯕ ꯆꯥꯕ ꯃꯊꯣꯡ ꯃꯔꯝ ꯈꯪꯗꯕ ꯃꯈꯩ ꯑꯁꯨꯛ ꯋꯥꯅ ꯂꯥꯛꯂꯒ ꯑꯔꯣꯏꯕꯗ ꯑꯁꯨꯛ ꯆꯥꯎꯕ ꯇꯨꯔꯦꯜ ꯑꯃ ꯂꯩꯔꯝꯂꯤꯕ ꯑꯁꯤꯕꯨ, ꯑꯗꯨꯁꯨ ꯑꯁꯨꯛ ꯆꯥꯎꯔꯕ ꯋꯥꯡꯂꯕ ꯆꯤꯡ ꯃꯊꯛꯇꯒꯤ ꯇꯥꯔꯛꯄ ꯇꯨꯔꯦꯜ, ꯆꯪꯈꯤꯕꯅ ꯆꯤꯡꯈꯣꯡ ꯑꯃꯗ ꯑꯃꯨꯛ꯫ ꯑꯁ, ꯑꯩ ꯀꯩꯗꯧꯅꯤ? ꯍꯧꯖꯤꯛ ꯌꯨꯝꯗ ꯑꯃꯨꯛ ꯍꯜꯂꯦ, ꯁꯤꯗꯣꯏꯕ꯫ ꯇꯨꯔꯦꯜꯁꯤ ꯂꯥꯜꯂꯕꯁꯨ ꯁꯤꯗꯧꯕ ꯃꯥꯟꯕ꯫ ꯑꯗꯨꯒ ꯊꯋꯥꯏꯁꯤ ꯍꯤꯡꯅꯕ ꯈꯨꯜ ꯈꯨꯟꯗ ꯆꯪꯗꯨꯅ ꯂꯣꯠꯀꯦ ꯍꯥꯏꯔꯕꯁꯨ ꯃꯤꯁꯤꯡꯅ ꯑꯩꯕꯨ ꯀꯅꯥꯅꯣ ꯍꯦꯛ ꯈꯪꯈꯤꯕꯗ, ꯑꯗꯨꯁꯨ ꯑꯩ ꯃꯌꯥꯝ ꯆꯪꯗꯨꯅ ꯐꯨꯕꯗ ꯑꯗꯨꯝ ꯁꯤꯗꯣꯏꯕ꯫ ꯃꯁꯤ ꯄꯨꯝꯕ ꯍꯤꯡꯆꯥꯕ ꯅꯪꯅꯅꯤꯀꯣ꯫ ꯑꯗꯨꯕꯨ ꯑꯩ ꯂꯥꯟꯗꯦ꯫ ꯅꯣꯡꯃ ꯅꯠꯇ꯭ꯔꯒ ꯅꯣꯡꯃꯗꯤ ꯏꯅꯤꯡꯊꯧꯁꯨ ꯂꯩꯕꯥꯛ ꯑꯁꯤꯒꯤ ꯃꯤꯁꯤꯡꯁꯨ ꯂꯥꯟꯃꯤ ꯏꯪꯕ ꯑꯩꯁꯤ ꯂꯥꯟꯗꯦ, ꯑꯩꯅ ꯍꯥꯏꯔꯤꯕꯁꯤꯡꯗꯣ ꯑꯆꯨꯝꯕꯅꯤ ꯍꯥꯏꯕꯁꯤ ꯈꯪꯂꯛꯈꯤꯅꯤꯀꯣ꯫ ꯑꯗꯨꯕꯨ ꯈꯪꯂꯛꯂꯕꯁꯨ ꯀꯩꯁꯨ ꯅꯠꯇꯕ ꯀꯤꯒꯟꯕ ꯑꯩꯁꯦ ꯀꯅꯥꯝꯇꯅ ꯑꯃꯨꯛ ꯍꯟꯅ ꯅꯨꯡꯁꯤꯗꯨꯅ ꯊꯤꯕꯤꯔꯛꯀꯗꯕ ꯅꯠꯇꯦꯗ꯫ ꯑꯗꯨꯒ ꯑꯩꯅ ꯈ꯭ꯋꯥꯏꯗꯒꯤ ꯉꯛꯂꯤꯕꯗꯤ ꯍꯤꯡꯆꯥꯕ ꯑꯗꯣ ꯑꯗꯨꯛ ꯌꯥꯝꯈ꯭ꯔꯕ ꯂꯥꯟꯃꯤꯁꯤꯡ ꯑꯗꯨ ꯆꯥꯔꯒ ꯀꯗꯥꯏꯗ ꯂꯣꯠꯈ꯭ꯔꯕꯒꯦ ꯁꯤꯅꯤ꯫ ꯑꯣ, ꯍꯤꯡꯆꯥꯕ ꯑꯗꯨꯅ ꯍꯥꯏꯈꯤꯕ ꯋꯥ ꯑꯃꯗꯤ ꯂꯩꯀꯣ, ꯌꯥꯝꯈ꯭ꯔꯕ ꯂꯥꯟꯃꯤꯁꯤꯡꯗꯨ ꯄꯨꯛ ꯊꯟꯅ ꯆꯥꯔꯒ ꯊꯥ ꯑꯃꯃꯨꯛꯇꯤ ꯇꯨꯃꯤꯟꯅ ꯇꯨꯝꯗꯨꯅ ꯂꯩꯕ ꯌꯥꯔꯦ ꯍꯥꯏꯅ꯫ ꯑꯗꯨꯅ ꯇꯥꯛꯄꯗꯤ ꯍꯤꯡꯆꯥꯕ ꯑꯗꯨ ꯂꯥꯟꯃꯤꯁꯤꯡ ꯑꯗꯨ ꯃꯕꯨꯛ ꯊꯟꯅ ꯆꯥꯔꯒ ꯍꯧꯖꯤꯛ ꯐꯥꯎꯕ ꯃꯐꯝ ꯑꯃꯗ ꯇꯨꯃꯤꯟꯅ ꯇꯨꯝꯗꯨꯅ ꯂꯩꯔꯤ ꯍꯥꯏꯕꯅꯤꯅꯦ꯫ ꯑꯗꯨ ꯉꯁꯤꯁꯤ ꯀꯔꯤ ꯅꯨꯃꯤꯠꯅꯣ? ꯑꯩꯅ ꯌꯨꯝ ꯊꯥꯗꯣꯛꯇꯨꯅ ꯂꯥꯛꯏꯁꯤꯅ ꯅꯨꯃꯤꯠ ꯀꯌꯥꯅꯤ ꯁꯨꯔꯕꯅꯣ ꯍꯥꯏꯕꯁꯤꯃꯗꯤ ꯑꯩꯗꯤ ꯑꯃꯠꯇ ꯍꯦꯛ ꯈꯪꯗ꯭ꯔꯦꯀꯣ꯫ ꯑꯁ, ꯀꯣꯛꯀ ꯉꯥꯎꯔꯦꯗ꯫ ꯆꯥꯛꯅꯒ ꯆꯥꯛ ꯂꯥꯝꯕꯅꯦ꯫ ꯑꯩꯅ ꯂꯩꯔꯤꯕ ꯃꯐꯝ ꯑꯁꯤꯅ ꯀꯗꯥꯏꯗꯅꯣꯁꯨ ꯈꯪꯗꯦ꯫ ꯏ ꯀꯥꯔꯛꯇꯅꯅꯦ, ꯑꯩꯒꯤ ꯊꯥꯡꯁꯥꯡ ꯑꯁꯤꯅ ꯏꯁꯥ ꯏꯊꯟꯇ ꯊꯤꯜꯂꯒ ꯁꯤꯖꯅꯤꯀꯣ꯫ ꯑꯁ, ꯑꯗꯨꯁꯨ ꯌꯥꯝꯅ ꯀꯤꯅꯦ ꯑꯩꯅ ꯇꯧꯔꯤꯁꯦ꯫ ꯂꯥꯟꯃꯤ ꯏꯪꯕꯅ ꯃꯊꯟꯇ ꯃꯨꯔꯨꯝ ꯃꯨꯔꯨꯝ ꯁꯣꯟꯗꯨꯅ ꯑꯆꯤꯛꯄ ꯃꯤ ꯀꯅꯥ ꯑꯃꯠꯇ ꯂꯩꯇ꯭ꯔꯕ ꯆꯥꯎꯔꯕ ꯇꯨꯔꯦꯜ ꯑꯗꯨꯒꯤ ꯇꯣꯔꯕꯥꯟ ꯑꯗꯨꯗ ꯂꯦꯞꯇꯨꯅ ꯂꯩꯔꯤꯉꯩ, ꯇꯨꯔꯦꯜ ꯑꯗꯨꯒꯤ ꯃꯅꯨꯡꯗꯒꯤ ꯂꯥꯏꯅꯤꯡꯕ ꯐꯤꯉꯧ ꯁꯦꯠꯄ ꯑꯍꯜ ꯑꯃ ꯏꯁꯤꯡ ꯀꯣꯜ ꯑꯃꯒ ꯑꯔꯤꯕ ꯂꯥꯏꯔꯤꯛ ꯑꯃꯒ ꯄꯥꯏꯗꯨꯅ ꯀꯥꯈꯠꯂꯛꯏ꯫ ꯃꯗꯨ ꯎꯕꯗ ꯂꯥꯟꯃꯤ ꯏꯪꯕ ꯈꯪꯄ꯭ꯔꯦꯛ ꯈꯪꯗꯨꯅ ꯀꯟꯅ ꯂꯥꯎꯏ꯫ ꯃꯗꯨꯗ ꯑꯍꯜ ꯑꯗꯨꯅ ꯏꯪꯕꯗ ꯏꯉꯛ ꯉꯛꯅ ꯃꯨꯟꯅ ꯌꯦꯡꯂꯒ, "ꯀꯨꯏꯔꯦꯗ ꯑꯩꯅ ꯂꯥꯏꯒꯤ ꯇꯨꯔꯦꯜ ꯑꯁꯤꯒꯤ ꯏꯔꯣꯟꯅꯨꯡꯗ ꯂꯥꯏ ꯅꯤꯡꯗꯨꯅ ꯂꯩꯔꯛꯂꯤꯕ ꯑꯁꯤ꯫ ꯅꯪ ꯀꯅꯥꯅꯣ? ꯃꯐꯝ ꯑꯁꯤꯗꯗꯤ ꯃꯇꯧ ꯀꯔꯝꯅ ꯂꯥꯛꯂꯤꯕꯅꯣ? ꯏꯌꯥ, ꯑꯣꯟꯊꯣꯛꯅ ꯊꯥꯖꯈꯤꯗ꯭ꯔꯦꯗꯀꯣ꯫ ꯊꯥꯡꯁꯥꯡ ꯑꯃꯁꯨ ꯌꯦꯞꯄꯤꯅꯦ꯫ ꯑꯗꯨꯗꯤ ꯅꯪ ꯐꯠꯇꯕ ꯃꯤꯅꯤ꯫ ꯐꯩ ꯈꯪꯒꯅꯤ꯫ ꯂꯥꯏꯒꯤ ꯏꯁꯤꯡ ꯑꯁꯤꯅ ꯅꯁꯥꯗ ꯈꯤꯛꯇꯨꯅ ꯎꯠꯀꯤ ꯃꯄꯩ ꯑꯣꯏꯅ ꯑꯣꯜꯍꯟꯒꯦ꯫ ꯏꯌꯥ!" "ꯑꯃꯨꯛꯇ ꯉꯥꯏꯕꯤꯈꯣ, ꯑꯃꯨꯛꯇ ꯉꯥꯏꯕꯤꯈꯣ ꯑꯍꯜ꯫ ꯑꯩ ꯐꯠꯇꯕ ꯃꯤ ꯅꯠꯇꯦ꯫ ꯍꯣꯏ, ꯑꯩ ꯌꯥꯝꯅ ꯀꯤꯒꯟꯕ, ꯄꯥꯡꯗꯕ ꯃꯤꯕꯨꯗꯤ ꯃꯤꯅꯤ꯫ ꯑꯗꯨꯅ ꯋꯥꯔꯤ ꯍꯥꯟꯅ ꯁꯥꯈꯤꯁꯤ ꯑꯍꯜ꯫ ꯊꯋꯥꯏ ꯍꯤꯡꯅꯕ ꯌꯨꯝ ꯀꯩ, ꯏꯄꯥ ꯏꯃꯥ, ꯏꯆꯤꯜ ꯏꯅꯥꯎ ꯂꯣꯏꯅ ꯊꯥꯗꯣꯛꯂꯝꯂꯒ ꯂꯝꯕꯤ ꯂꯝꯍꯥꯡꯅꯅ ꯊꯋꯥꯏ ꯍꯤꯡꯅꯕ ꯄꯪꯆꯠꯇ ꯆꯠꯂꯤꯕ ꯑꯩꯕꯨ ꯑꯍꯜꯅ ꯑꯃꯨꯛ ꯎꯠ ꯑꯣꯜꯍꯟꯗꯨꯅ ꯍꯥꯠꯀꯅꯤ ꯍꯥꯏꯔꯤꯕꯁꯤꯕꯨ ꯑꯩꯅ ꯑꯍꯜꯗ ꯀꯔꯤ ꯑꯔꯥꯟꯕ ꯊꯕꯛ ꯇꯧꯈ꯭ꯔꯕꯒꯦ? ꯅꯠꯇ꯭ꯔꯒ ꯑꯍꯜꯁꯤꯕꯨ ꯌꯥꯝꯅ ꯐꯠꯇꯕ ꯃꯤꯔꯥ?" "ꯍꯣꯏꯅꯦ, ꯅꯪꯒꯤ ꯑꯔꯣꯏꯕꯒꯤ ꯋꯥꯗꯨꯃꯗꯤ ꯆꯨꯝꯃꯤꯅꯦ꯫ ꯑꯗꯨꯕꯨ ꯃꯐꯝ ꯑꯁꯤꯗ ꯃꯇꯧ ꯀꯔꯝꯅ ꯅꯪ ꯂꯥꯛꯄꯅꯣ ꯁꯤꯅꯤ꯫ ꯃꯐꯝ ꯑꯁꯤꯗꯤ ꯇꯥꯏꯕꯪ ꯃꯤ ꯑꯃꯠꯇꯅ ꯆꯪꯕꯁꯨ ꯉꯝꯗꯕ, ꯈꯪꯕ ꯎꯕꯁꯨ ꯉꯝꯗꯕ ꯑꯁꯦꯡꯕ ꯂꯥꯏꯐꯝꯅꯤꯅꯦ꯫ ꯑꯗꯨꯒ ꯅꯪꯅ ꯃꯇꯧ ꯀꯔꯝꯅ ꯃꯐꯝ ꯑꯁꯤꯗ ꯆꯪꯂꯛꯂꯤꯕꯅꯣ ꯍꯥꯏꯕꯅꯤꯅꯦ꯫ ꯁꯦꯡꯅ ꯈꯨꯝꯃꯨ, ꯅꯠꯇ꯭ꯔꯕꯗꯤ ꯃꯤꯀꯨꯞ ꯑꯁꯤꯗ ꯅꯪꯒꯤ ꯑꯔꯣꯏꯕ ꯃꯤꯀꯨꯞ ꯍꯥꯏꯕꯗꯨ ꯑꯣꯏꯔꯕꯅꯤꯀꯣ꯫" ꯑꯩꯕꯨ ꯑꯍꯜ ꯑꯁꯤꯒꯤ ꯃꯈꯨꯠꯇ ꯎꯠꯀꯤ ꯃꯄꯩ ꯑꯣꯜꯂꯒ ꯁꯤꯗꯣꯏ ꯁꯔꯨꯛ ꯍꯤꯡꯆꯥꯕ ꯑꯗꯨꯒ ꯊꯦꯡꯅꯔꯝꯕꯅ ꯐꯗꯣꯏꯖꯥꯠꯂꯥ? ꯊꯧꯅꯥ ꯐꯅ ꯍꯤꯡꯆꯥꯕꯒꯤ ꯃꯈꯨꯠꯇ ꯂꯥꯟꯃꯤ ꯏꯪꯕꯅ ꯊꯋꯥꯏ ꯊꯥꯈꯤꯕꯅꯤ ꯀꯥꯏꯅ ꯂꯩꯕꯥꯛ ꯃꯤꯌꯥꯝꯅ ꯁꯣꯟꯅꯍꯧꯕꯗꯣ꯫ ꯀꯔꯤ ꯍꯥꯏꯕ? ꯍꯤꯡꯆꯥꯕ ꯍꯥꯏꯕ? ꯀꯩꯗꯧꯔꯦ ꯑꯍꯜ? ꯑꯩꯅ ꯍꯤꯡꯆꯥꯕ ꯄꯜꯂꯒ ꯑꯍꯜꯅ ꯌꯥꯝꯅ ꯀꯤꯔꯤꯕꯗꯨꯕꯣ? ꯅꯠꯇꯦ, ꯍꯤꯡꯆꯥꯕ ꯑꯗꯨꯒ ꯑꯍꯜꯒ ꯍꯥꯟꯅ ꯊꯦꯡꯅꯈ꯭ꯔꯕꯣ? ꯑꯩꯗꯤ ꯊꯦꯡꯅꯔꯨꯔꯕꯅꯤꯅꯦ꯫ ꯍꯤꯡꯆꯥꯕꯒ ꯅꯪꯒ ꯊꯦꯡꯅꯕ ꯃꯇꯝꯗ ꯅꯪꯉꯣꯟꯗ ꯍꯤꯡꯆꯥꯕ ꯑꯗꯨꯅ ꯀꯔꯤꯃꯠꯇ ꯇꯧꯔꯛꯇꯕ꯭ꯔꯥ? ꯁꯦꯡꯅ ꯈꯨꯝꯃꯨꯅꯦ ꯅꯪꯕꯣ꯫ ꯇꯧꯔꯛꯇꯦ꯫ ꯃꯨꯟꯅꯗꯤ ꯌꯦꯡꯂꯝꯃꯤ꯫ ꯑꯗꯨꯒ ꯃꯤꯊꯤꯕꯣꯡ ꯃꯤꯀꯤꯊꯤ, ꯅꯪ ꯆꯥꯕ ꯍꯥꯎꯔꯣꯏꯗꯪ ꯍꯥꯏꯔꯝꯃꯤ꯫ ꯑꯗꯨꯒ ꯑꯩꯒ ꯂꯥꯛꯃꯤꯟꯅꯕ ꯂꯥꯟꯃꯤꯁꯤꯡꯗꯨ ꯍꯤꯡꯆꯥꯕ ꯑꯗꯨꯅ ꯐꯥꯗꯨꯅ ꯂꯣꯏꯅ ꯄꯨꯈꯤ꯫ ꯅꯨꯃꯤꯠ ꯑꯗꯨꯗ ꯍꯤꯡꯆꯥꯕ ꯑꯗꯨꯅ ꯂꯥꯏꯒꯤ ꯏꯁꯤꯡ ꯃꯤꯇ꯭ꯔꯪ ꯀꯥꯏꯅ ꯀꯔꯤ ꯀꯔꯤꯅꯣꯁꯨ ꯌꯥꯝꯅ ꯄꯜꯂꯝꯃꯤ꯫ ꯑꯗꯨꯗꯤ ꯑꯩꯈꯣꯏꯅ ꯉꯥꯏꯔꯤꯕ ꯃꯤꯁꯛ ꯑꯗꯣ ꯅꯪ ꯁꯣꯏꯗꯅ ꯑꯣꯏꯒꯅꯤ꯫ ꯂꯥꯎ, ꯂꯥꯎ꯫ ꯏꯪꯕꯒꯤ ꯋꯥꯗꯨ ꯇꯥꯕꯗ ꯂꯥꯏꯅꯤꯡꯕ ꯑꯍꯜ ꯑꯗꯨꯅ ꯂꯥꯟꯃꯤ ꯏꯪꯕꯒꯤ ꯃꯈꯨꯠ ꯈꯨꯗꯥꯡ ꯄꯥꯏꯗꯨꯅ ꯁꯣꯔꯣ ꯁꯣꯔꯣ ꯆꯤꯡꯂꯒ ꯇꯨꯔꯦꯜ ꯑꯗꯨꯗ ꯖꯣꯝ ꯂꯥꯎꯅ ꯆꯣꯡꯊꯈꯤꯔꯝꯃꯤ꯫ ꯂꯥꯟꯃꯤ ꯏꯪꯕꯅ ꯋꯥꯈꯜ ꯇꯥꯔꯛꯄꯗꯗꯤ ꯇꯨꯔꯦꯜ ꯑꯗꯨꯒꯤ ꯃꯅꯨꯡꯗ ꯃꯁꯛ ꯃꯇꯧ ꯐꯖꯕꯤ, ꯂꯥꯏꯅꯤꯡꯕꯤ, ꯂꯥꯏꯅꯤꯡꯕ ꯃꯤꯑꯣꯏ 100ꯃꯨꯛ ꯂꯩꯔꯝꯃꯤ꯫ ꯃꯗꯨ ꯎꯕꯗ ꯏꯪꯕ ꯍꯦꯟꯅ ꯄꯨꯡꯉꯛ ꯉꯛꯈ꯭ꯔꯦ꯫ ꯑꯩ ꯁꯤ ꯌꯧꯔꯗꯤ ꯉꯥꯎꯔꯦꯗ꯫ ꯑꯩ ꯎꯠꯀꯤ ꯃꯄꯩ ꯑꯣꯜꯍꯟꯗꯨꯅ ꯍꯥꯠꯀꯦꯒ ꯍꯥꯠꯇꯣꯛꯄꯤꯔꯣ꯫ ꯑꯩ ꯁꯤꯖꯈꯤꯕꯅ ꯐꯔꯦ꯫ ꯍꯧꯖꯤꯛꯇꯤ ꯅꯪꯅ ꯐꯅ ꯁꯤꯅꯤꯡꯂꯕꯁꯨ ꯁꯤꯕ ꯌꯥꯔꯔꯣꯏ꯫ ꯅꯪ ꯏꯆꯝ ꯆꯝꯕ ꯃꯤ ꯅꯠꯇꯦꯅꯦ ꯏꯕꯨꯡꯉꯣ꯫ ꯑꯗꯨꯗꯤ ꯑꯩ ꯋꯥꯈꯜ ꯑꯝꯇ ꯇꯥꯍꯜꯂꯣ꯫ ꯑꯗꯨꯒ ꯑꯩꯅ ꯂꯩꯔꯤꯕꯁꯤ ꯀꯗꯥꯏꯗꯅꯣ? ꯇꯨꯔꯦꯜ ꯃꯅꯨꯡꯗꯔꯣ, ꯃꯄꯥꯟꯗꯔꯣ ꯍꯥꯏꯕ? ꯃꯐꯝ ꯑꯗꯨꯗ ꯂꯩꯔꯝꯂꯤꯕ ꯂꯥꯏꯅꯤꯡꯕꯤ ꯂꯥꯏꯅꯤꯡꯕꯁꯤꯡ ꯑꯗꯨ ꯏꯪꯕꯒꯤ ꯃꯅꯥꯛꯇ ꯂꯣꯏꯅ ꯆꯪꯂꯛꯏ꯫ ꯑꯗꯨꯕꯨ ꯃꯌꯥꯝ ꯑꯗꯨꯒꯤ ꯈ꯭ꯋꯥꯏꯗꯒꯤ ꯑꯍꯜ ꯑꯣꯏꯔꯕ ꯂꯥꯏꯅꯤꯡꯕ ꯑꯍꯜ ꯑꯃꯅ, "ꯅꯪꯅ ꯍꯧꯖꯤꯛ ꯂꯩꯔꯤꯕ ꯃꯐꯝ ꯑꯁꯦ ꯇꯨꯔꯦꯜ ꯑꯗꯨꯒꯤ ꯃꯅꯨꯡꯗꯅꯤ, ꯑꯩꯈꯣꯏꯒꯤ ꯏꯅꯥꯛꯇꯅꯤ꯫ ꯑꯗꯨꯒ ꯃꯈꯣꯏ ꯑꯁꯦ ꯆꯍꯤ 500 ꯍꯦꯟꯅ ꯃꯐꯝ ꯑꯁꯤꯕꯨ ꯃꯥꯂꯦꯝꯗꯒꯤ ꯂꯣꯠꯇꯨꯅ ꯉꯥꯛ ꯁꯦꯜꯂꯤꯕ ꯇꯥꯏꯕꯪ ꯁꯦꯝꯕ ꯃꯄꯨꯕꯨ ꯊꯥꯖꯕ ꯂꯥꯏ ꯅꯤꯡꯕ ꯃꯤꯑꯣꯏꯁꯤꯡꯅꯤ꯫" ꯃꯈꯣꯏ ꯍꯥꯏꯔꯤꯁꯤꯕꯨ ꯏꯄꯨꯗꯤ ꯌꯥꯎꯗꯕ꯭ꯔꯣ? ꯌꯥꯎꯏꯅꯦ, ꯌꯥꯎꯏꯅꯦ꯫ ꯑꯩꯅ ꯆꯍꯤ 1000 ꯍꯦꯟꯅ ꯂꯥꯏ ꯐꯠꯇꯕ, ꯃꯤ ꯐꯠꯇꯕ, ꯑꯗꯨꯒ ꯍꯤꯡꯆꯥꯕ ꯍꯥꯏꯔꯤꯕ ꯀꯥꯡꯂꯨꯞꯁꯤꯡꯗꯒꯤꯁꯨ ꯃꯐꯝ ꯑꯁꯤꯕꯨ ꯑꯩꯅ ꯉꯥꯛ ꯁꯦꯟꯗꯨꯅ ꯊꯝꯂꯛꯂꯤꯕꯅꯤꯅꯦ꯫ ꯑꯗꯨꯗ ꯑꯩ ꯏꯊꯟꯗꯅ ꯃꯐꯝ ꯑꯁꯦ ꯉꯥꯛ ꯁꯦꯟꯕ ꯉꯝꯂꯛꯇꯕ꯫ ꯑꯩꯁꯨ ꯑꯍꯜ ꯑꯣꯏꯁꯤꯜꯂꯛꯄꯗꯒꯤ ꯃꯣꯏꯕꯨꯁꯨ ꯃꯐꯝ ꯑꯁꯤꯗ ꯄꯨꯁꯤꯟꯗꯨꯅ ꯊꯝꯂꯛꯂꯤꯕꯅꯤꯅꯦ꯫ ꯁꯦꯡꯅ ꯍꯥꯏꯔꯕꯗ, ꯃꯣꯏ ꯑꯁꯦ ꯅꯪꯒꯨꯝꯅ ꯃꯐꯝ ꯑꯁꯤꯕꯨ ꯎꯕ ꯈꯪꯕ ꯉꯝꯕ ꯃꯊꯃꯣꯏ ꯁꯦꯡꯕ ꯃꯤꯁꯤꯡ ꯑꯗꯨꯕꯨꯅꯤ꯫" "ꯏꯄꯨꯒꯤ ꯋꯥꯔꯤꯁꯤꯡ ꯑꯁꯤꯕꯨ ꯑꯩꯕꯨ ꯊꯥꯖꯧ ꯍꯥꯏꯔꯤꯕ꯭ꯔꯅꯦ? ꯑꯗꯨꯒ ꯃꯐꯝ ꯑꯁꯤꯕꯨ ꯉꯥꯛ ꯁꯦꯟꯗꯨꯅ ꯊꯝꯂꯤꯕꯁꯤꯅ ꯀꯔꯤꯒꯤꯅꯣ? ꯇꯨꯔꯦꯜ ꯃꯅꯨꯡꯗ ꯌꯨꯝ ꯂꯩ ꯍꯥꯏꯕꯒꯤꯔꯥ? ꯅꯁꯨꯗꯤ ꯍꯤꯡꯆꯥꯕꯗꯨꯒ ꯍꯦꯛ ꯊꯦꯡꯅꯔꯨꯕ ꯅꯨꯃꯤꯠꯇꯒꯤ ꯋꯥꯈꯜꯁꯤ ꯃꯊꯣꯡ ꯃꯔꯝ ꯑꯃꯠꯇ ꯈꯪꯗ꯭ꯔꯦꯅꯦ꯫" "ꯐꯔꯦ, ꯐꯔꯦ, ꯃꯐꯝ ꯑꯁꯤꯒꯤ ꯋꯥꯔꯤ ꯑꯗꯣ ꯀꯣꯟꯅ ꯅꯪꯉꯣꯟꯗ ꯈꯪꯍꯜꯂꯒꯦ꯫ ꯑꯗꯣ ꯅꯪꯅ ꯍꯤꯡꯆꯥꯕ ꯊꯦꯡꯅꯕꯒꯤ ꯋꯥꯔꯤꯗꯣ ꯃꯌꯦꯛ ꯁꯦꯡꯅ ꯑꯩꯈꯣꯏꯗ ꯍꯥꯟꯅ ꯑꯃꯨꯛꯇ ꯇꯝꯃꯨ꯫ ꯑꯗꯨꯒ ꯅꯪꯅ ꯃꯇꯧ ꯀꯔꯝꯅ ꯍꯤꯡꯍꯧꯔꯤꯕꯅꯣ ꯍꯥꯏꯕ ꯑꯗꯨꯃꯁꯨ꯫" "ꯍꯤꯡꯆꯥꯕ ꯊꯦꯡꯅꯕꯒꯤ ꯋꯥꯔꯤꯁꯦ ꯑꯃꯨꯛꯀꯁꯨ ꯂꯤꯗꯧꯔꯕꯀꯣ? ꯍꯣꯏ ꯏꯄꯨ, ꯑꯩ ꯂꯤꯖꯔꯛꯂꯒꯦ꯫" ꯂꯥꯟꯃꯤ ꯏꯪꯕꯅ ꯂꯥꯏꯅꯤꯡꯕ ꯑꯍꯜꯁꯤꯡ ꯑꯗꯨꯗ ꯍꯤꯡꯆꯥꯕ ꯊꯦꯡꯅꯕꯒꯤ ꯋꯥꯔꯤꯗꯩ ꯍꯧꯔꯒ ꯃꯥꯅ ꯃꯇꯧ ꯀꯔꯝꯅ ꯃꯐꯝ ꯑꯁꯤꯗ ꯂꯥꯛꯈꯤꯕꯅꯣ ꯍꯥꯏꯕꯗꯨ ꯂꯣꯏꯅ ꯃꯌꯦꯛ ꯁꯦꯡꯅ ꯂꯣꯏꯅ ꯋꯥꯔꯤ ꯂꯤꯗꯨꯅ ꯈꯪꯍꯜꯂꯝꯃꯤ꯫ ꯏꯪꯕꯒꯤ ꯋꯥꯔꯤ ꯇꯥꯔꯕ ꯃꯇꯨꯡꯗ ꯂꯥꯏꯅꯤꯡꯕ ꯑꯍꯜꯁꯤꯡ ꯑꯗꯨ ꯑꯣꯟꯁꯤꯟꯅꯗꯨꯅ ꯑꯔꯣꯟꯕ ꯂꯣꯟ ꯑꯃꯗ ꯋꯥꯔꯤ ꯁꯥꯟꯅꯔꯝꯃꯤ꯫ ꯂꯥꯟꯃꯤ ꯏꯪꯕꯗꯤ ꯑꯍꯜꯁꯤꯡ ꯑꯗꯨꯅ ꯁꯥꯟꯅꯔꯤꯕ ꯂꯣꯟꯗꯨ ꯈꯪꯗꯕꯅꯤꯅ ꯇꯤꯉꯛ ꯇꯤꯉꯛ ꯌꯦꯡꯗꯨꯅ ꯂꯩ꯫ ꯃꯤꯀꯨꯞ ꯈꯔ ꯂꯩꯔꯒ ꯂꯥꯏꯅꯤꯡꯕ ꯑꯍꯜ ꯑꯗꯨꯅ ꯏꯪꯕꯗ, "ꯇꯝꯊꯤꯈ꯭ꯔꯕ ꯍꯤꯡꯆꯥꯕ ꯑꯃꯅ ꯇꯥꯏꯕꯪ ꯃꯤ ꯑꯃꯕꯨ ꯆꯥꯗ꯭ꯔꯕꯁꯨ ꯍꯥꯠꯇꯕꯤꯗ ꯊꯝꯕꯤꯔꯝꯕ ꯍꯥꯏꯕꯁꯤ ꯑꯉꯛꯄ ꯃꯔꯝ ꯑꯃꯅꯤ꯫ ꯑꯗꯨꯅ ꯍꯧꯖꯤꯛꯀꯤ ꯍꯤꯡꯆꯥꯕ ꯑꯗꯨ ꯅꯪꯅ ꯍꯥꯠꯀꯗꯕꯅꯤ꯫" ꯂꯥꯟꯃꯤ ꯏꯪꯕꯅ ꯃꯌꯥ ꯂꯥꯎꯅ ꯀꯥꯗꯨꯅ, "ꯍꯥ? ꯑꯩꯅ ꯍꯤꯡꯆꯥꯕ ꯍꯥꯠꯇꯣꯏꯕ?" "ꯍꯣꯏꯅꯦ, ꯅꯪꯅ ꯍꯥꯠꯀꯗꯕꯅꯤꯅꯦ꯫ ꯑꯗꯨꯕꯨ ꯍꯤꯡꯆꯥꯕ ꯑꯗꯣ ꯄꯥꯡꯒꯜꯅ ꯍꯛꯆꯥꯡꯅ ꯍꯥꯠꯄꯗꯤ ꯇꯥꯏꯕꯪ ꯃꯤ ꯑꯃꯠꯇꯅ ꯉꯝꯂꯣꯏ꯫ ꯑꯗꯨꯅ ꯍꯤꯡꯆꯥꯕ ꯑꯗꯨ ꯍꯥꯠꯅꯕꯒꯤꯗꯃꯛꯇ ꯑꯩꯈꯣꯏ ꯅꯪꯕꯨ ꯃꯍꯩ ꯀꯌꯥ ꯇꯝꯕꯤꯒꯅꯤ, ꯂꯧꯁꯤꯡ ꯀꯌꯥ ꯇꯥꯛꯀꯅꯤ, ꯑꯗꯨꯒ ꯁꯤꯕ ꯅꯥꯏꯗꯕ ꯂꯥꯏꯒꯤ ꯑꯔꯨꯕ ꯏꯁꯤꯡꯁꯨ ꯄꯤꯊꯛꯀꯅꯤ꯫" "ꯁꯣꯟꯈ꯭ꯔꯕ, ꯀꯤꯒꯟꯈ꯭ꯔꯕ ꯑꯩꯅ ꯑꯗꯨꯛ ꯆꯥꯎꯈ꯭ꯔꯕ, ꯇꯝꯊꯤꯔꯕ, ꯃꯄꯥꯡꯒꯜꯁꯨ ꯀꯟꯈ꯭ꯔꯕ ꯍꯤꯡꯆꯥꯕ ꯑꯗꯨꯕꯨ ꯃꯇꯧ ꯀꯔꯝꯅ ꯍꯥꯠꯂꯨꯒꯗꯧꯔꯤꯕꯅꯣ, ꯏꯄꯨ? ꯍꯥꯠꯀꯦ ꯍꯥꯏꯔꯕꯗꯤ ꯏꯄꯨꯍꯣꯏꯒꯤ ꯎꯠ ꯑꯣꯜꯍꯟꯕ ꯉꯝꯕ ꯏꯁꯤꯡꯗꯨꯅ ꯍꯤꯡꯆꯥꯕ ꯑꯗꯨꯗ ꯆꯥꯏꯁꯤꯜꯂꯒ ꯍꯥꯠꯄ ꯌꯥꯗꯕ꯭ꯔꯥ? ꯀꯔꯤꯒꯤ ꯆꯍꯤ ꯑꯗꯨꯛ ꯌꯥꯝꯅ ꯄꯨꯟꯁꯤꯔꯒ ꯃꯐꯝ ꯑꯁꯤꯗ ꯂꯣꯠꯇꯨꯅ ꯂꯩꯔꯤꯕꯅꯣ? ꯁꯤꯕ ꯅꯥꯏꯗꯕ ꯂꯥꯏꯒꯤ ꯏꯁꯤꯡꯁꯨ ꯂꯩ ꯍꯥꯏꯔꯒ?" ꯂꯥꯏꯅꯤꯡꯕꯤ ꯅꯨꯄꯤ ꯑꯃꯅ, "ꯏꯄꯨ, ꯃꯁꯤꯒꯤ ꯅꯨꯄꯥ ꯑꯁꯤꯕꯨ ꯌꯥꯒꯗ꯭ꯔꯅꯦ? ꯃꯥꯒꯤ ꯋꯥꯔꯤꯗꯩ ꯍꯧꯔꯒ ꯍꯧꯖꯤꯛ ꯐꯥꯎꯕ ꯈꯨꯀꯤ ꯆꯥꯗꯦ꯫ ꯁꯦꯡꯅ ꯍꯥꯏꯔꯕꯗ ꯃꯤꯀꯤ ꯊꯤ ꯃꯤꯊꯤꯕꯣꯡꯒ ꯍꯥꯏꯕ ꯃꯤꯗꯣ ꯃꯥ ꯑꯣꯏꯗꯣꯔꯤꯕꯅꯤ꯫" ꯑꯃꯅ ꯑꯃꯨꯛ, "ꯏꯄꯨ, ꯑꯩꯈꯣꯏꯅ ꯈꯜꯂꯤꯕ ꯃꯤꯗꯣ ꯁꯤ ꯑꯣꯏꯔꯝꯗꯗꯅ ꯍꯤꯡꯆꯥꯕꯒꯤ ꯂꯥꯡꯗ ꯑꯩꯈꯣꯏꯁꯨ ꯊꯨꯕ ꯌꯥꯎꯒꯅꯤꯀꯣ꯫ ꯁꯦꯡꯅ ꯍꯥꯏꯔꯕꯗ ꯃꯁꯤꯒꯤ ꯅꯨꯄꯥ ꯑꯁꯦ ꯃꯤꯀꯤ ꯊꯤ ꯊꯤꯕꯣꯡꯖꯥꯎꯅꯤ꯫" "ꯅꯣꯏ ꯌꯥꯝꯅ ꯀꯜꯂꯗꯤ ꯀꯔꯤꯒꯤ ꯏꯁꯤꯡ ꯃꯅꯨꯡ ꯑꯁꯤꯗ ꯆꯍꯤ ꯇꯞꯇꯥꯏ ꯍꯤꯡꯂꯒ ꯂꯣꯠꯇꯨꯅ ꯂꯩꯔꯤꯕꯅꯣ? ꯅꯊꯧꯅꯥ ꯂꯩꯔꯗꯤ ꯃꯄꯥꯟ ꯊꯣꯛꯂꯒ ꯍꯤꯡꯆꯥꯕꯗꯨ ꯍꯥꯠꯂꯨꯆꯣꯅ꯫ ꯀꯔꯤꯒꯤ ꯅꯣꯏ ꯅꯨꯄꯤ ꯅꯨꯄꯥ ꯖꯨꯔꯥ ꯖꯨꯔꯥ ꯁꯦꯝꯂꯒ ꯃꯐꯝꯁꯤꯗ ꯂꯣꯠꯂꯒ ꯂꯩꯔꯤꯅꯣ? ꯆꯍꯤꯁꯨ 500 ꯍꯦꯟꯅ ꯄꯨꯟꯁꯤꯔꯦ, ꯄꯦꯟꯗ꯭ꯔꯤꯕꯣ ꯍꯤꯡꯕꯗꯣ? ꯑꯁ, ꯅꯣꯏ ꯑꯃꯨꯛꯇ ꯇꯨꯃꯤꯟꯅ ꯂꯩꯌꯨꯅꯦ꯫ ꯑꯩ ꯅꯍꯥ ꯑꯁꯤꯒꯤ ꯋꯥꯁꯦ ꯇꯥꯕꯗ ꯏꯀꯥꯏꯕꯅ ꯂꯩꯕ ꯌꯥꯗ꯭ꯔꯦꯅꯦ꯫ ꯑꯩꯈꯣꯏꯕꯨ ꯖꯨꯔꯥ ꯖꯨꯔꯥ ꯀꯥꯏꯅ, ꯏꯁ! ꯑꯗꯨꯕꯨ ꯏꯁꯨ ꯅꯨꯄꯥ, ꯑꯩꯈꯣꯏꯅ ꯃꯄꯥꯟ ꯊꯣꯛꯇꯨꯅ ꯃꯤꯌꯥꯝ ꯃꯔꯛꯇ ꯇꯤꯟꯕ ꯉꯝꯗ꯭ꯔꯤꯕ ꯑꯃꯗꯤ ꯌꯦꯛꯅꯕ ꯍꯤꯡꯆꯥꯕ ꯑꯗꯨ ꯍꯥꯠꯄ ꯉꯝꯕꯒꯤ ꯊꯧꯅꯥꯁꯤꯡꯗꯣ ꯍꯧꯖꯤꯛꯇꯤ ꯑꯩꯈꯣꯏꯗ ꯂꯩꯇ꯭ꯔꯦ꯫ ꯑꯗꯨꯒ ꯏꯁꯤꯡ ꯑꯁꯤꯅ ꯍꯤꯡꯆꯥꯕ ꯑꯗꯨꯕꯨꯗꯤ ꯎꯠ ꯑꯣꯜꯍꯟꯕ ꯉꯝꯒꯗꯕꯁꯨ ꯅꯠꯇꯦ꯫ ꯁꯦꯡꯅ ꯍꯥꯏꯔꯕꯗ, ꯆꯍꯤ 500ꯒꯤ ꯃꯃꯥꯡꯗ ꯃꯥꯂꯦꯝ ꯑꯁꯤꯗ ꯂꯩꯔꯤꯕ ꯇꯥꯏꯕꯪ ꯃꯤ ꯑꯃꯠꯇ ꯈꯪꯍꯟꯗꯅ ꯍꯤꯡꯆꯥꯕꯁꯤꯡꯒ ꯑꯩꯈꯣꯏꯒꯤ ꯑꯔꯣꯟꯕ ꯅꯣꯡꯊꯛꯀꯤ ꯂꯥꯟ ꯑꯃ ꯌꯥꯝ ꯀꯟꯅ ꯁꯣꯛꯅꯈꯤ꯫ ꯂꯥꯟ ꯑꯗꯨꯗ ꯂꯥꯏꯅꯤꯡꯕꯁꯤꯡꯒ, ꯁꯦꯡꯅ ꯍꯥꯏꯔꯕꯗ, ꯂꯥꯏꯒ ꯄꯥꯎ ꯐꯥꯎꯅꯕ ꯉꯝꯕ ꯑꯩꯈꯣꯏ ꯑꯁꯦ ꯍꯤꯡꯆꯥꯕꯁꯤꯡꯒꯤ ꯃꯈꯨꯠꯇ ꯃꯥꯏꯊꯤꯈꯤ꯫ ꯑꯗꯨꯕꯨ ꯂꯥꯏꯕꯛ ꯐꯕꯗꯤ ꯂꯥꯌꯥꯝ ꯂꯥꯛꯇꯨꯅ ꯑꯩꯈꯣꯏꯒꯤ ꯃꯇꯦꯡ ꯄꯥꯡꯗꯨꯅ ꯍꯤꯡꯆꯥꯕꯁꯤꯡ ꯑꯗꯨ ꯍꯥꯠꯈꯤ꯫ ꯃꯗꯨꯗ ꯅꯥꯟꯊꯣꯛꯇꯨꯅ ꯆꯦꯟꯈꯤꯕ, ꯂꯣꯠꯇꯨꯅ ꯂꯩꯍꯧꯕ ꯍꯤꯡꯆꯥꯕ ꯈꯔ ꯑꯗꯨꯅ ꯑꯃꯨꯛ ꯍꯟꯅ ꯆꯥꯗꯥ ꯅꯧꯗꯥꯗꯨꯅ ꯃꯁꯤꯡ ꯌꯥꯝꯂꯕ ꯀꯥꯟ, ꯃꯄꯥꯡꯒꯜ ꯀꯜꯂꯕ ꯀꯥꯟꯗ ꯇꯥꯏꯕꯪ ꯃꯤꯗ ꯑꯃꯨꯛ ꯂꯥꯟꯗꯥꯔꯛꯇꯨꯅ ꯑꯩꯈꯣꯏꯒꯤ ꯂꯩꯐꯝ ꯑꯁꯤꯕꯨ ꯊꯤꯔꯛꯄꯅꯤ꯫ ꯑꯗꯨꯗꯤ ꯏꯄꯨ, ꯑꯩꯈꯣꯏ ꯍꯧꯖꯤꯛꯁꯨ ꯀꯤꯅꯤꯡꯉꯥꯏ ꯀꯩꯁꯨ ꯑꯣꯏꯗꯕ꯭ꯔꯅ ꯈꯟꯖꯩ, ꯃꯔꯝꯗꯤ ꯑꯩꯈꯣꯏꯒꯤꯗꯃꯛꯇ ꯂꯥꯏ ꯂꯩꯔꯤꯕꯁꯤꯗꯤ꯫ ꯂꯥꯏ ꯂꯩ, ꯑꯗꯨꯕꯨ ꯑꯩꯈꯣꯏ ꯈꯔꯁꯤꯒꯤꯗꯤ ꯂꯩꯇ꯭ꯔꯦꯅꯦ ꯏꯁꯨ ꯅꯨꯄꯥ꯫ ꯁꯦꯡꯅ ꯍꯥꯏꯔꯕꯗ, ꯂꯥꯏ ꯑꯃꯠꯇꯅ ꯑꯩꯈꯣꯏꯒꯤ ꯃꯇꯦꯡ ꯄꯥꯡꯂꯛꯂꯔꯣꯏ ꯍꯥꯏꯕꯅꯤ꯫ ꯑꯦ, ꯀꯔꯤꯒꯤꯅꯣ ꯏꯄꯨ ꯑꯗꯨꯗꯤ? ꯂꯥꯏꯁꯨ ꯍꯤꯡꯆꯥꯕꯁꯤꯡꯕꯨ ꯀꯤꯗꯨꯅ ꯂꯣꯏꯅ ꯆꯦꯟꯈ꯭ꯔꯕ꯭ꯔꯣ? ꯅꯠꯇꯦ, ꯅꯠꯇꯦ꯫ ꯃꯁꯤ ꯑꯩꯈꯣꯏꯅ ꯂꯥꯏꯅ ꯌꯥꯗꯕ, ꯑꯔꯥꯟꯕ ꯇꯧꯍꯩꯗꯕ ꯊꯕꯛ ꯑꯃ ꯇꯧꯔꯨꯕꯒꯤꯅꯤ꯫" "ꯂꯥꯏꯅ ꯌꯥꯗꯕ, ꯇꯧꯍꯩꯗꯕ ꯊꯕꯛ ꯍꯥꯏꯕꯗꯤ?" ꯂꯥꯏꯅꯤꯡꯕ ꯑꯇꯩ ꯑꯗꯨꯅ, "ꯃꯁꯤꯒꯤ ꯅꯍꯥꯁꯦ ꯋꯥ ꯌꯥꯝꯅ ꯍꯪꯉꯤꯍꯦ꯫" ꯂꯥꯏꯅꯤꯡꯕ ꯑꯍꯜ ꯑꯗꯨꯅ, "ꯍꯪꯂꯤꯕꯁꯦ ꯈꯪꯅꯤꯡꯕꯒꯤꯅꯤ꯫ ꯑꯗꯨꯅ ꯅꯣꯏ ꯇꯨꯃꯤꯟꯅ ꯂꯩꯌꯨ꯫ ꯍꯧꯖꯤꯛꯇꯤ ꯑꯩꯈꯣꯏ ꯏꯀꯥꯏꯕꯒꯤ ꯃꯇꯝ ꯅꯠꯇ꯭ꯔꯦꯀꯣ꯫ ꯏꯁꯨ ꯅꯨꯄꯥ, ꯂꯥꯏꯅꯤꯡꯕ ꯑꯩꯈꯣꯏꯁꯦ ꯅꯨꯄꯤ ꯊꯤꯕ ꯌꯥꯗꯦ, ꯏꯆꯥ ꯄꯣꯛꯄꯁꯨ ꯌꯥꯗꯦ꯫ ꯁꯦꯡꯅ ꯍꯥꯏꯔꯕꯗ ꯅꯨꯄꯤ ꯑꯃꯠꯇꯒ ꯂꯣꯏꯅꯕ ꯌꯥꯗꯦ꯫ ꯃꯁꯤ ꯂꯥꯏꯕꯨ ꯊꯥꯖꯕ, ꯃꯄꯨ ꯃꯥꯕꯨ ꯅꯤꯡꯖꯕ ꯃꯤꯑꯣꯏꯕ ꯃꯔꯛꯇꯒꯤ ꯇꯣꯈꯥꯏꯅ ꯊꯣꯛꯂꯛꯂꯕ ꯂꯥꯏꯅꯤꯡꯕ ꯑꯩꯈꯣꯏꯒꯤ ꯑꯆꯦꯠꯄ ꯋꯥꯁꯛꯅꯤ꯫ ꯑꯗꯨꯕꯨ ꯑꯩꯈꯣꯏꯅ ꯍꯤꯡꯆꯥꯕꯁꯤꯡꯕꯨ ꯂꯥꯟꯗ ꯃꯥꯏꯊꯤꯕ ꯄꯤꯕꯒ ꯍꯔꯥꯎꯃꯟꯈ꯭ꯔꯗꯨꯅ ꯂꯥꯏꯅꯤꯡꯕ ꯑꯩꯈꯣꯏ ꯃꯁꯦꯜ ꯂꯧꯅ ꯂꯩꯅꯈꯤ꯫ ꯃꯗꯨꯅ ꯃꯔꯝ ꯑꯣꯏꯔꯒ ꯂꯥꯏꯌꯥꯝꯅ ꯑꯩꯈꯣꯏꯒꯤ ꯋꯥꯁꯛ ꯀꯥꯏꯔꯦ, ꯂꯥꯏꯒꯤ ꯊꯥꯖꯕ ꯃꯥꯡꯍꯜꯂꯦ ꯍꯥꯏꯗꯨꯅ ꯁꯥꯎꯗꯨꯅ ꯆꯠꯈꯤ꯫ ꯃꯗꯨꯒꯤ ꯃꯇꯨꯡ ꯂꯥꯏ ꯑꯃꯠꯇ ꯑꯩꯈꯣꯏꯒꯤ ꯏꯅꯥꯛꯇ ꯂꯥꯛꯈꯤꯗ꯭ꯔꯦ꯫ ꯑꯗꯨꯕꯨ ꯑꯩꯈꯣꯏꯒꯤ ꯏꯔꯥꯜꯁꯤꯡ ꯑꯗꯨ ꯉꯥꯛꯄꯤꯅꯕ ꯑꯩꯈꯣꯏ ꯍꯧꯖꯤꯛꯁꯨ ꯂꯥꯏꯒꯤ ꯊꯧꯒꯜ ꯂꯦꯞꯇ꯭ꯔꯤ, ꯂꯦꯞꯁꯨ ꯂꯦꯞꯄꯣꯏ꯫ ꯑꯗꯨꯒ ꯑꯩꯈꯣꯏ ꯑꯁꯦ ꯍꯥꯟꯅꯗꯤ ꯂꯥꯏ ꯅꯤꯡꯕ 10,000ꯒꯤ ꯃꯊꯛꯇ ꯂꯩꯔꯝꯕꯅꯤ꯫ ꯈꯔ ꯑꯃꯅ ꯍꯤꯡꯆꯥꯕꯅ ꯍꯥꯠꯈ꯭ꯔꯦ, ꯈꯔ ꯑꯃꯅ ꯂꯥꯏꯒꯤ ꯊꯧꯒꯜ ꯇꯧꯅ ꯇꯧꯅ ꯊꯋꯥꯏ ꯊꯥꯈ꯭ꯔꯦ꯫ ꯍꯧꯖꯤꯛ ꯂꯩꯍꯧꯔꯤꯕ ꯍꯥꯏꯕꯕꯨ ꯑꯩꯈꯣꯏ ꯈꯔꯈꯛ ꯑꯁꯤꯅꯤ꯫ ꯑꯩꯈꯣꯏ ꯈꯔꯈꯛ ꯑꯁꯤꯅ ꯃꯄꯨ ꯃꯥꯒꯤ ꯁꯦꯡꯂꯕ ꯂꯥꯏꯔꯩꯄꯥꯛꯀ ꯃꯔꯤ ꯁꯝꯅꯔꯤꯕ ꯂꯥꯏꯐꯝꯂꯦꯟ ꯑꯁꯤ ꯁꯦꯟꯅꯔꯤꯕꯅꯤ꯫ ꯃꯁꯤꯒꯤ ꯂꯥꯏꯐꯝ ꯑꯁꯤꯕꯨꯅꯤ ꯍꯤꯡꯆꯥꯕꯁꯤꯡꯅ ꯊꯤꯕ ꯃꯤꯑꯣꯏꯕ ꯂꯩꯕꯥꯛꯇ ꯂꯥꯛꯂꯤꯕ ꯑꯁꯤ꯫ ꯃꯁꯤꯕꯨ ꯍꯤꯡꯆꯥꯕꯅ ꯍꯦꯛ ꯈꯪꯈ꯭ꯔꯕ ꯑꯩꯈꯣꯏꯁꯨ ꯁꯤꯒꯅꯤ꯫ ꯃꯤꯑꯣꯏꯕ ꯀꯌꯥ ꯑꯃꯁꯨ ꯍꯤꯡꯆꯥꯕꯁꯤꯡꯒꯤ ꯆꯤꯟꯖꯥꯛ ꯇꯥꯗꯨꯅ ꯇꯨꯝꯒꯅꯤ꯫ ꯃꯗꯨꯒꯤ ꯃꯇꯨꯡ ꯇꯥꯏꯕꯪ ꯃꯤꯑꯣꯏꯕ ꯍꯥꯏꯕꯁꯦ ꯃꯥꯂꯦꯝ ꯑꯁꯤꯗꯒꯤ ꯃꯨꯠꯈꯤꯗꯨꯅ ꯍꯤꯡꯆꯥꯕ ꯈꯛꯇꯅ ꯂꯩꯍꯧꯔꯒꯗꯕ ꯃꯥꯂꯦꯝ ꯑꯃ ꯑꯣꯏꯍꯧꯒꯗꯧꯔꯤꯕ꯫ ꯑꯗꯣ ꯏꯄꯨ, ꯃꯐꯝ ꯑꯁꯤꯗ ꯀꯔꯤ ꯀꯔꯤꯕꯨ ꯂꯩꯒꯦ, ꯑꯁꯨꯛ ꯆꯦꯛꯁꯤꯟꯅ ꯂꯣꯠꯇꯨꯅ ꯊꯝꯂꯤꯕ ꯑꯁꯤꯕꯨ? ꯌꯥꯝꯅ ꯂꯩ꯫ ꯑꯩꯈꯣꯏꯗꯗꯤ ꯀꯥꯟꯅꯔꯔꯣꯏ, ꯑꯗꯨꯕꯨ ꯅꯪꯉꯣꯟꯗꯗꯤ ꯌꯥꯝꯅ ꯀꯥꯟꯅꯕ ꯌꯥꯏ꯫ ꯃꯔꯝꯗꯤ ꯅꯪ ꯍꯤꯡꯆꯥꯕꯒꯤ ꯃꯈꯨꯠꯇꯒꯤ ꯅꯥꯟꯊꯣꯛꯇꯨꯅ ꯂꯥꯛꯄꯗ ꯅꯠꯇꯅ ꯃꯐꯝ ꯑꯁꯤꯗ ꯅꯪ ꯅꯁꯥ ꯐꯥꯎꯕ ꯈꯪꯗꯅ ꯂꯥꯛꯇꯨꯅ ꯃꯐꯝ ꯑꯁꯤꯒꯤ ꯅꯣꯡꯊꯛꯇꯒꯤ ꯆꯦꯟꯊꯔꯛꯂꯤꯕ ꯂꯥꯏꯒꯤ ꯇꯨꯔꯦꯜ ꯑꯁꯤꯕꯨ ꯎꯕ ꯉꯝꯕ ꯑꯁꯤꯅꯤ꯫ ꯃꯁꯤ ꯄꯨꯝꯕ ꯂꯥꯌꯥꯝꯅ ꯑꯩꯈꯣꯏꯗ ꯍꯧꯖꯤꯛ ꯐꯥꯎꯕ ꯋꯥꯔꯧꯔꯕꯁꯨ, ꯅꯪꯕꯨꯗꯤ ꯂꯥꯌꯥꯝꯅ ꯃꯐꯝ ꯑꯁꯤꯕꯨ ꯑꯩꯈꯣꯏꯕꯨ ꯉꯥꯛ ꯁꯦꯟꯅꯕ ꯊꯥꯔꯛꯄ ꯁꯣꯏꯗꯅ ꯑꯣꯏꯒꯅꯤ꯫ ꯑꯗꯨꯅ ꯍꯧꯖꯤꯛꯇꯒꯤ ꯑꯩꯈꯣꯏ ꯃꯌꯥꯝꯅ ꯅꯉꯣꯟꯗ ꯆꯥꯡꯌꯦꯡ ꯀꯌꯥ ꯑꯃ ꯄꯥꯡꯊꯣꯛꯄ ꯍꯧꯔꯒꯦꯀꯣ꯫" "ꯀꯔꯤ ꯆꯥꯡꯌꯦꯡꯅꯣ ꯏꯄꯨ? ꯑꯗꯨꯒ ꯑꯩꯁꯦ ꯂꯥꯏꯅ ꯊꯥꯔꯛꯄ ꯃꯤ ꯑꯣꯏꯔꯝꯗ꯭ꯔꯕꯗꯤ ꯀꯝꯗꯧꯕ?" ꯂꯥꯏꯅꯤꯡꯕ ꯑꯍꯜꯁꯤꯡ ꯑꯗꯨꯒꯤ ꯃꯔꯛꯇꯒꯤ, "ꯂꯥꯏꯅ ꯊꯥꯔꯛꯄ ꯃꯤ ꯑꯣꯏꯔꯝꯗ꯭ꯔꯕꯗꯤ ꯑꯩꯈꯣꯏꯒꯤ ꯆꯥꯡꯌꯦꯡ ꯑꯁꯤꯗ ꯅꯪꯁꯨ ꯁꯤꯐꯝ ꯅꯥꯐꯝ ꯈꯪꯗꯅ ꯌꯥꯝꯅ ꯋꯥꯅ ꯑꯇꯩ ꯁꯤꯈꯤꯕꯒꯨꯝꯅ ꯅꯪꯁꯨ ꯁꯤꯒꯅꯤ꯫ ꯁꯤꯕꯁꯨ ꯌꯥꯏ꯫ ꯅꯉꯣꯟꯗꯒꯤ ꯍꯦꯟꯅ ꯑꯀꯟ ꯑꯀꯟꯕ, ꯁꯤꯕ ꯀꯤꯗꯕ ꯃꯤ ꯃꯌꯥꯝ ꯑꯃ ꯆꯥꯡꯌꯦꯡ ꯑꯁꯤꯗ ꯏ ꯑꯣꯗꯨꯅ ꯁꯤꯈ꯭ꯔꯕꯅꯤ꯫ ꯑꯗꯨꯒ ꯀꯔꯤꯒꯨꯝꯕ ꯑꯩꯈꯣꯏꯅ ꯈꯜꯂꯤꯕ ꯃꯤꯁꯛ ꯑꯗꯨ ꯑꯣꯏꯔꯝꯂꯕꯗꯤ, ꯃꯥꯂꯦꯝ ꯑꯁꯤꯗ ꯅꯪꯕꯨ ꯃꯇꯤꯛ ꯃꯌꯥꯏ ꯂꯩꯕ, ꯁꯤꯕ ꯅꯥꯏꯗꯕ ꯃꯤꯁꯛ ꯑꯃ ꯑꯣꯏꯗꯨꯅ ꯃꯥꯂꯦꯝ ꯑꯁꯤꯗ ꯅꯨꯡꯉꯥꯏꯅ ꯂꯩꯕ ꯐꯪꯒꯅꯤ꯫" "ꯀꯔꯤꯅꯣ ꯍꯥꯏꯔꯤꯕꯁꯤꯕꯣ? ꯑꯇꯩ ꯁꯤꯕꯒꯨꯝꯅ ꯍꯥꯏꯕꯗꯤ, ꯍꯥꯟꯅꯁꯨ ꯅꯣꯏꯒꯤ ꯆꯥꯡꯌꯦꯡꯁꯤꯗ ꯁꯤꯈꯤꯕ ꯃꯤ ꯂꯩꯈ꯭ꯔꯕꯣ? ꯑꯁ, ꯑꯗꯣ ꯑꯔꯣꯏꯕꯒꯤ ꯋꯥꯗꯨꯃꯗꯤ ꯇꯥꯕꯗ ꯈꯔ ꯅꯨꯡꯉꯥꯏ꯫ ꯑꯗꯨꯒ ꯑꯍꯥꯟꯕꯒꯤ ꯋꯥꯗꯨꯃꯗꯤ ꯑꯩ ꯌꯥꯝ ꯇꯜꯂꯦ꯫ ꯑꯩ ꯌꯨꯝꯗ ꯍꯜꯂꯒꯦ꯫ ꯑꯩꯒꯤ ꯏꯃꯥ ꯏꯄꯥ, ꯏꯆꯤꯜ ꯏꯅꯥꯎꯁꯤꯡꯗꯣ ꯑꯔꯣꯏꯕ ꯑꯣꯏꯅ ꯑꯃꯨꯛꯇ ꯎꯅꯔꯨꯈꯤꯒꯦ꯫ ꯑꯩ ꯆꯠꯂꯒꯦ ꯌꯨꯝꯗ꯫" ꯂꯥꯏꯅꯤꯡꯕ ꯑꯍꯜ ꯑꯗꯨꯅ, "ꯏꯍꯦ, ꯑꯁꯤ ꯑꯃꯨꯛ ꯍꯥꯏꯗꯣꯔꯛꯂꯦꯅꯦ ꯇꯧꯔꯤꯕꯁꯦ꯫ ꯑꯃꯨꯛ ꯆꯦꯟꯈꯤꯕ ꯇꯥꯔꯦ꯫ ꯑꯗꯨꯒ ꯅꯪꯁꯨ ꯑꯣꯟꯊꯣꯛꯅ ꯄꯥꯡꯈꯤꯗ꯭ꯔꯦꯗꯀꯣ꯫ ꯅꯄꯨꯟꯁꯤ ꯆꯨꯞꯄ ꯃꯤꯊꯤꯕꯣꯡ ꯃꯤꯇꯝꯕꯥꯜ ꯑꯣꯏꯅ ꯍꯤꯡꯂꯒ ꯃꯤꯀꯤꯊꯤ ꯃꯤꯁꯣꯜ ꯑꯣꯏꯅ ꯑꯗꯨꯝ ꯁꯤꯈ꯭ꯔꯒꯦ ꯍꯥꯏꯕ꯭ꯔꯣ? ꯍꯩ, ꯃꯁꯤ ꯐꯥꯎ ꯃꯇꯝ ꯂꯩꯇ꯭ꯔꯕꯅꯤ꯫ ꯍꯤꯡꯆꯥꯕꯅ ꯃꯐꯝ ꯑꯁꯤ ꯈꯪꯂꯛꯇ꯭ꯔꯤꯉꯩꯗ ꯑꯩꯈꯣꯏ ꯊꯕꯛ ꯍꯧꯔꯁꯤ꯫ ꯀꯔꯤꯒꯨꯝꯕ ꯃꯥꯏ ꯄꯥꯛꯂꯕꯗꯤ ꯂꯥꯌꯥꯝꯁꯤꯡꯅ ꯑꯩꯈꯣꯏꯒꯤ ꯏꯔꯥꯜ ꯉꯥꯛꯄꯤꯗꯨꯅ ꯑꯩꯈꯣꯏ ꯑꯃꯨꯛ ꯍꯟꯅ ꯂꯥꯏꯒꯤ ꯊꯧꯒꯜ ꯇꯧꯕ ꯐꯪꯖꯒꯗꯧꯔꯤꯕꯅꯤ꯫" ꯑꯁꯨꯝꯅ ꯂꯥꯏꯅꯤꯡꯕ ꯑꯍꯜꯁꯤꯡ ꯑꯗꯨꯅ ꯂꯥꯟꯃꯤ ꯏꯪꯕꯕꯨ ꯐꯥꯗꯨꯅ ꯃꯍꯩ ꯀꯌꯥꯒꯤ ꯆꯥꯡꯌꯦꯡ ꯇꯧꯔꯝꯃꯤ꯫ ꯆꯥꯡꯌꯦꯡ ꯈꯨꯗꯤꯡꯃꯛꯇ ꯂꯥꯟꯃꯤ ꯏꯪꯕꯗꯨ ꯁꯤꯅꯤꯡꯆꯤꯠ ꯁꯤꯅꯤꯡꯆꯤꯠꯇ ꯃꯥꯏ ꯂꯣꯏꯅ ꯄꯥꯛꯂꯝꯃꯤ꯫ ꯑꯗꯨꯕꯨ ꯆꯥꯡꯌꯦꯡ ꯑꯗꯨ ꯂꯣꯏꯕꯗ ꯆꯍꯤ ꯀꯨꯝ ꯑꯃ ꯃꯄꯨꯡ ꯐꯥꯔꯝꯃꯤ꯫ ꯈ꯭ꯋꯥꯏꯗꯒꯤ ꯂꯨꯕ ꯑꯔꯣꯏꯕ ꯆꯥꯡꯌꯦꯡ ꯑꯃꯈꯛ ꯉꯥꯏꯔꯗꯨꯅ ꯏꯪꯕ ꯆꯥꯡꯌꯦꯡ ꯑꯗꯨꯕꯨ ꯁꯦꯝ ꯁꯥꯗꯨꯅ ꯂꯩꯔꯝꯃꯤ꯫ ꯂꯥꯏꯅꯤꯡꯕꯤ ꯅꯨꯄꯤꯁꯤꯡ ꯑꯗꯨꯅ, "ꯑꯣꯟꯊꯣꯛꯅ ꯊꯥꯖꯈꯤꯗ꯭ꯔꯦꯗꯀꯣ꯫ ꯑꯁꯨꯛ ꯁꯣꯟꯈ꯭ꯔꯕ, ꯀꯤꯒꯟꯈ꯭ꯔꯕ ꯃꯍꯥꯛꯅ ꯑꯩꯈꯣꯏꯒꯤ ꯂꯥꯏꯒꯤ ꯆꯥꯡꯌꯦꯡ ꯈꯨꯗꯤꯡꯃꯛ ꯃꯥꯏ ꯄꯥꯛꯇꯨꯅ ꯑꯔꯣꯏꯕ ꯆꯥꯡꯌꯦꯡꯁꯤ ꯐꯥꯎꯕ ꯍꯤꯡꯗꯨꯅ ꯂꯩꯕꯁꯦ꯫ ꯑꯃꯅ ꯑꯃꯨꯛ, "ꯑꯁꯦꯡꯕꯅꯤꯀꯣ, ꯉꯁꯤ ꯐꯥꯎꯕ ꯑꯀꯟ ꯑꯀꯟꯕ ꯃꯤꯑꯣꯏ ꯀꯌꯥ ꯆꯥꯡꯌꯦꯡ ꯑꯁꯤꯒꯤ ꯑꯔꯣꯏꯕ ꯃꯤꯀꯨꯞ ꯐꯥꯎꯕ ꯍꯤꯡꯗꯨꯅ ꯂꯩꯕ ꯑꯃꯠꯇ ꯌꯥꯎꯈꯤꯗ꯭ꯔꯤ꯫ ꯍꯧꯔꯛꯄꯒ, ꯃꯌꯥꯏ ꯆꯜꯂꯛꯄꯒꯗ ꯊꯋꯥꯏ ꯊꯥꯈꯤꯕ ꯉꯥꯛꯇꯅꯤ꯫ ꯑꯗꯨꯒ ꯃꯄꯥꯡꯒꯜ ꯁꯣꯟꯈ꯭ꯔꯕ, ꯀꯤꯒꯟꯈ꯭ꯔꯕ ꯃꯥꯅ ꯍꯧꯖꯤꯛ ꯐꯥꯎꯕ ꯍꯤꯡꯗꯨꯅ ꯆꯥꯡꯌꯦꯡ ꯈꯨꯗꯤꯡꯃꯛ ꯃꯥꯏ ꯄꯥꯛꯇꯨꯅ ꯂꯩꯕ ꯍꯥꯏꯕꯁꯦ ꯑꯉꯛꯄ ꯑꯃꯅꯤ꯫ ꯍꯣꯏ, ꯃꯥ ꯃꯁꯥ ꯁꯣꯜꯂꯁꯨ, ꯀꯤꯒꯜꯂꯁꯨ, ꯃꯔꯧꯁꯤꯡꯗꯤ ꯌꯥꯝꯅ ꯂꯩꯀꯣ꯫ ꯑꯗꯨꯅ ꯃꯥ ꯍꯧꯖꯤꯛ ꯃꯇꯤꯛ ꯃꯌꯥꯏ ꯂꯩꯔꯕ, ꯇꯧꯕ ꯌꯥꯝꯅ ꯉꯝꯕ ꯃꯤꯁꯛ ꯑꯃ ꯑꯣꯏꯔꯦꯗꯅ꯫" ꯅꯨꯄꯤ ꯑꯃꯅ ꯑꯃꯨꯛ, "ꯑꯗꯨꯕꯨ ꯑꯔꯣꯏꯕꯒꯤ ꯆꯥꯡꯌꯦꯡ ꯑꯁꯤꯗꯗꯤ ꯃꯥꯅ ꯐꯅ ꯂꯧꯁꯤꯡ ꯂꯩꯔꯕꯁꯨ ꯃꯥꯏ ꯄꯥꯛꯀꯅꯤ ꯊꯥꯖꯗꯦ꯫ ꯁꯣꯏꯗꯅ ꯃꯥ ꯉꯁꯤ ꯊꯋꯥꯏ ꯃꯥꯡꯂꯒꯅꯤ꯫ ꯑꯗꯨꯒꯤ ꯈꯜꯂꯒꯗꯤ ꯊꯋꯥꯏꯁꯨ ꯌꯥꯝꯅ ꯅꯨꯡꯉꯥꯏꯇꯦ꯫" ꯂꯥꯏꯅꯤꯡꯕꯤ ꯅꯨꯄꯤꯁꯤꯡ ꯑꯗꯨꯅ ꯃꯥꯒꯤ ꯃꯥꯒꯤ ꯋꯥꯈꯜꯂꯣꯟ ꯐꯣꯡꯗꯣꯛꯅꯗꯨꯅ ꯂꯥꯟꯃꯤ ꯏꯪꯕꯒꯤ ꯆꯥꯡꯌꯦꯡ ꯑꯗꯨꯕꯨ ꯃꯤꯠ ꯀꯨꯞꯇꯅ ꯃꯤꯍꯨꯟ ꯊꯥꯍꯨꯟ ꯌꯥꯎꯅꯗꯕ ꯃꯈꯩ ꯌꯦꯡꯅꯔꯝꯃꯤ꯫ ꯑꯗꯨꯒ ꯂꯥꯟꯃꯤ ꯏꯪꯕꯅ ꯃꯥꯒꯤ ꯃꯃꯥꯡꯗ ꯆꯍꯤ 1000 ꯍꯦꯟꯅ ꯄꯨꯟꯁꯤꯔꯛꯂꯕ ꯑꯍꯜ ꯑꯗꯨꯅ ꯊꯝꯂꯤꯕ ꯏꯁꯤꯡ ꯀꯣꯟ ꯇꯔꯦꯠ ꯑꯗꯨꯕꯨ ꯃꯨꯟꯅ ꯌꯦꯡꯗꯨꯅ ꯂꯩꯔꯤ꯫ ꯑꯍꯜ ꯑꯗꯨꯅ, "ꯏꯁꯨ ꯅꯨꯄꯥ, ꯌꯥꯝ ꯃꯨꯟꯅ ꯈꯜꯂꯨꯀꯣ꯫ ꯑꯩꯅ ꯊꯝꯂꯤꯕ ꯏꯁꯤꯡ ꯀꯣꯟ ꯑꯁꯤꯗ ꯍꯨ ꯌꯥꯎꯗꯕ, ꯁꯤꯕ ꯅꯥꯏꯔꯔꯣꯏꯗꯕ ꯏꯁꯤꯡ ꯀꯣꯟ ꯑꯁꯤ ꯑꯃꯈꯛꯇꯅꯤ꯫ ꯑꯗꯨꯒ ꯏꯁꯤꯡ ꯀꯣꯟ ꯇꯔꯨꯛ ꯑꯃꯅ ꯍꯦꯛ ꯊꯛꯄꯒ ꯊꯋꯥꯏ ꯃꯥꯡꯂꯒꯗꯕ ꯍꯨ ꯍꯥꯞꯂꯕ ꯏꯁꯤꯡꯅꯤ꯫ ꯑꯗꯨꯅ ꯃꯨꯟꯅ ꯈꯜꯂꯒ ꯏꯁꯤꯡ ꯀꯣꯟ ꯇꯔꯦꯠ ꯑꯁꯤꯗꯒꯤ ꯑꯃꯈꯛ ꯈꯜꯂꯒ ꯊꯛꯀꯗꯕꯅꯤ꯫" "ꯊꯛꯇꯕ ꯁꯨꯡꯌꯥꯃꯛ ꯌꯥꯗꯕ꯭ꯔꯥ, ꯏꯄꯨ?" "ꯌꯥꯗꯦ꯫ ꯀꯔꯤꯒꯨꯝꯕ ꯅꯪꯅ ꯏꯁꯤꯡ ꯑꯃ ꯂꯧꯗꯨꯅ ꯊꯛꯇ꯭ꯔꯕꯗꯤ, ꯑꯩꯈꯣꯏꯅ ꯅꯪꯉꯣꯟꯗ ꯇꯝꯕꯤꯈꯤꯕ ꯃꯇꯤꯛ ꯃꯌꯥꯏ ꯂꯩꯔꯕ ꯃꯍꯩꯁꯤꯡ ꯑꯗꯨ ꯂꯣꯏꯅ ꯀꯥꯎꯈꯤꯗꯨꯅ ꯑꯔꯦꯝꯕ ꯇꯥꯒꯗꯧꯔꯤꯕꯅꯤ꯫" ꯏꯪꯕꯅ ꯌꯥꯝ ꯃꯨꯟꯅ ꯈꯜꯂꯒ, "ꯑꯗꯨꯗꯤ ꯏꯄꯨ, ꯏꯁꯤꯡ ꯀꯣꯟ ꯇꯔꯦꯠꯁꯤꯗ ꯍꯨ ꯌꯥꯎꯗꯕ ꯏꯁꯤꯡ ꯑꯗꯨ ꯀꯔꯝꯕꯅꯣ ꯍꯥꯏꯕ ꯏꯄꯨꯗꯤ ꯈꯪꯕꯤꯕ꯭ꯔꯥ? ꯅꯠꯇ꯭ꯔꯒ ꯆꯨꯝꯅ ꯁꯨꯝ ꯄꯪꯊꯝꯗ ꯊꯝꯖꯤꯜꯂꯒ ꯑꯩꯕꯨ ꯀꯤꯍꯜꯂꯤꯕ꯭ꯔꯥ?" "ꯀꯔꯤꯒꯤ ꯈꯪꯗꯅꯤ? ꯑꯩꯅꯅꯤꯅꯦ ꯍꯨ ꯍꯥꯞꯂꯒ ꯊꯝꯂꯤꯕ ꯏꯁꯤꯡꯁꯤꯡ ꯑꯁꯦ꯫" "ꯏꯄꯨꯅ ꯍꯥꯏꯔꯤꯕ ꯋꯥꯁꯦ ꯊꯥꯗꯤ ꯊꯥꯖꯈꯤꯗ꯭ꯔꯦꯗ꯫" "ꯀꯔꯤꯅꯣꯅꯦ ꯅꯪꯅ ꯍꯥꯏꯔꯤꯕ ꯋꯥ ꯑꯗꯨꯕꯣ? ꯑꯁꯦꯡꯕꯅꯤꯅꯦ ꯑꯩꯅ ꯍꯥꯏꯔꯤꯕ ꯋꯥꯁꯦ꯫" "ꯍꯣꯏ ꯏꯄꯨ, ꯑꯩ ꯊꯥꯖꯔꯒꯦ꯫ ꯑꯗꯨꯗꯤ ꯏꯄꯨꯅ ꯏꯁꯤꯡ ꯀꯣꯟ ꯇꯔꯦꯠ ꯑꯁꯤꯒꯤ ꯑꯩꯒꯤ ꯏꯃꯥꯡꯗ ꯑꯃꯨꯛꯇ ꯃꯁꯤꯡ ꯊꯤꯕꯤꯌꯨ꯫ ꯑꯗꯨ ꯑꯣꯏꯔꯕꯗꯤ ꯑꯩ ꯊꯥꯖꯔꯒꯦ꯫ ꯇꯧꯕꯇꯕꯨ ꯏꯄꯨꯅ ꯃꯁꯤꯡ ꯊꯤꯕ ꯃꯇꯝꯗ ꯍꯨ ꯍꯨ ꯌꯥꯎꯗꯕ ꯏꯁꯤꯡꯗꯨ ꯁꯤꯅꯤ ꯍꯥꯏꯅ ꯋꯥꯈꯜꯗ ꯐꯥꯎꯕ ꯈꯟꯕꯤꯒꯅꯨꯀꯣ꯫ ꯂꯣꯏꯅ ꯍꯨ ꯌꯥꯎꯏ ꯍꯥꯏꯕ ꯋꯥꯈꯜꯗ ꯊꯤꯕꯤꯌꯨ꯫" "ꯑꯣꯟꯊꯣꯛꯄꯅꯤꯗꯀꯣ ꯏꯁꯨ, ꯅꯪꯒꯤ ꯃꯔꯩꯁꯦ꯫ ꯍꯣꯏ, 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 ꯊꯤꯒꯦ꯫" ꯑꯍꯜ ꯑꯗꯨꯅ ꯏꯁꯤꯡ ꯀꯣꯟ ꯇꯔꯦꯠ ꯑꯗꯨ ꯃꯁꯤꯡ ꯊꯤꯕꯗꯨ ꯏꯪꯕꯅ ꯑꯍꯜ ꯑꯗꯨꯒꯤ ꯃꯃꯤꯠꯇ ꯌꯥꯝ ꯃꯨꯟꯅ ꯌꯦꯡꯂꯝꯃꯤ꯫ ꯑꯍꯜ ꯑꯗꯨꯅ ꯃꯁꯤꯡ ꯁꯨꯝ ꯊꯤꯔꯛꯄꯗ, ꯍꯨ ꯌꯥꯎꯗꯕ ꯏꯁꯤꯡ ꯀꯣꯟ ꯑꯗꯨꯒꯤ ꯃꯄꯥ ꯌꯧꯔꯛꯄꯗ ꯑꯍꯜ ꯑꯗꯨꯒꯤ ꯃꯤꯠꯌꯦꯡ ꯑꯃꯗꯤ ꯍꯛꯆꯥꯡꯒꯤ ꯐꯤꯕꯝ ꯑꯗꯨ ꯈꯖꯤꯛꯇꯪ ꯑꯣꯏꯔꯕꯁꯨ ꯑꯍꯣꯡꯕ ꯈꯔ ꯎꯔꯝꯃꯤ꯫ ꯑꯗꯨꯅ ꯏꯪꯕꯅ ꯌꯥꯝ ꯂꯥꯏꯅ ꯍꯨ ꯌꯥꯎꯗꯕ ꯏꯁꯤꯡ ꯑꯗꯨ ꯇꯥꯞ ꯂꯧꯗꯨꯅ ꯀꯨꯠ ꯀꯨꯠ ꯂꯥꯎꯅ ꯊꯛꯇꯨꯅ ꯑꯔꯣꯏꯕ ꯆꯥꯡꯌꯦꯡ ꯑꯗꯨꯁꯨ ꯃꯥꯏ ꯄꯥꯛꯄꯗ ꯅꯠꯇꯅ ꯁꯤꯕ ꯅꯥꯏꯗꯕ ꯃꯤꯁꯛ ꯑꯃ ꯑꯣꯏꯔꯝꯃꯤ꯫ ꯑꯁꯨꯝꯅ ꯂꯥꯟꯃꯤ ꯏꯪꯕꯅ ꯂꯥꯏꯅꯤꯡꯕ ꯑꯍꯜꯁꯤꯡ ꯑꯗꯨꯅ ꯇꯧꯔꯤꯕ ꯂꯥꯏꯒꯤ ꯆꯥꯡꯌꯦꯡ ꯈꯨꯗꯤꯡꯃꯛꯇ ꯃꯥꯏ ꯄꯥꯛꯇꯨꯅ ꯃꯐꯝ ꯑꯗꯨꯗꯒꯤ ꯊꯣꯛꯂꯛꯇꯨꯅ ꯃꯌꯨꯝ ꯇꯝꯅ ꯂꯥꯛꯄ ꯃꯇꯝꯗꯗꯤ ꯏꯪꯕꯒꯤ ꯂꯩꯕꯥꯛ ꯑꯗꯣ ꯇꯝꯊꯤꯔꯕ ꯍꯤꯡꯆꯥꯕ ꯑꯃꯈꯛꯇ ꯅꯠꯇꯅ ꯍꯤꯡꯆꯥꯕ 100ꯅ ꯌꯨꯝ ꯀꯌꯥ ꯃꯩ ꯊꯥꯕ, ꯃꯤ ꯀꯌꯥ ꯍꯥꯠꯄ ꯆꯥꯕ ꯇꯧꯗꯨꯅ ꯂꯩꯕꯥꯛ ꯑꯗꯨꯒꯤ ꯃꯤꯑꯣꯏ ꯀꯌꯥ ꯃꯊ꯭ꯋꯥꯏ ꯍꯤꯡꯅꯕ ꯀꯞꯄ ꯂꯥꯎꯕ ꯆꯦꯟꯕ ꯂꯣꯠꯄ ꯇꯧꯅꯔꯝꯃꯤ꯫ ꯑꯗꯨꯒ ꯂꯩꯕꯥꯛ ꯑꯗꯨꯒꯤ ꯅꯤꯡꯊꯧ ꯆꯥꯎꯔꯦꯟꯒꯤ ꯀꯣꯅꯨꯡꯁꯨ ꯍꯤꯡꯆꯥꯕ 100ꯗꯨꯅ ꯃꯩ ꯊꯥꯗꯨꯅ ꯅꯨꯡꯖꯥꯎ ꯂꯪꯁꯤꯟꯗꯨꯅ ꯃꯥꯡ ꯇꯥꯛꯅ ꯊꯨꯒꯥꯏꯔꯝꯃꯤ꯫ ꯁꯣꯝꯗꯅ ꯅꯤꯡꯊꯧ ꯆꯥꯎꯔꯦꯟ ꯑꯃꯗꯤ ꯃꯥꯒꯤ ꯅꯨꯄꯤ ꯑꯉꯥꯡ ꯑꯗꯨꯒ ꯀꯣꯅꯨꯡꯒꯤ ꯐꯝꯅꯥꯏꯕꯁꯤꯡ ꯑꯗꯨꯒ ꯂꯥꯟꯃꯤ ꯃꯌꯥꯝ ꯑꯃꯅ ꯉꯥꯛ ꯁꯦꯟꯗꯨꯅ ꯃꯊ꯭ꯋꯥꯏ ꯍꯤꯡꯅꯕ ꯃꯐꯝ ꯑꯃꯗꯒꯤ ꯃꯐꯝ ꯑꯃꯗ ꯀꯣꯏꯆꯦꯟ ꯆꯦꯟ ꯀꯣꯏꯂꯣꯠ ꯂꯣꯠꯇꯨꯅ ꯂꯩꯔꯝꯃꯤ꯫ ꯃꯌꯥꯝ ꯑꯗꯨ ꯎꯕꯗ ꯂꯥꯟꯃꯤ ꯏꯪꯕꯅ, "ꯑꯣ, ꯑꯩꯅ ꯆꯍꯤ ꯑꯃ ꯈꯔ ꯍꯦꯟꯅ ꯂꯥꯏꯅꯤꯡꯕ ꯑꯉꯥꯎꯕ ꯍꯅꯨꯕ ꯍꯅꯨꯕꯤꯁꯤꯡꯒꯤ ꯃꯔꯛꯇ ꯂꯩꯔꯤꯉꯩ ꯑꯩꯒꯤ ꯂꯩꯕꯥꯛ ꯑꯁꯤꯗꯤ ꯆꯤꯡꯗ ꯂꯥꯡꯂꯩ ꯆꯥꯛꯄꯒꯨꯝꯅ ꯆꯥꯛꯂꯝꯂꯕꯀꯣ꯫ ꯑꯗꯨꯕꯨ ꯃꯁꯤ ꯄꯨꯝꯕ ꯍꯤꯡꯆꯥꯕ ꯑꯃꯈꯛꯅꯗꯤ ꯇꯧꯕ ꯉꯝꯂꯣꯏꯗ꯫ ꯑꯇꯩ ꯂꯥꯏꯔꯤ, ꯑꯩꯒꯤ ꯏꯃꯥ ꯄꯥꯕ ꯏꯆꯤꯜ ꯏꯅꯥꯎꯁꯤꯡꯗꯨꯕꯨ ꯀꯔꯝ ꯇꯧꯔꯝꯒꯅꯤ? ꯑꯩ ꯌꯥꯝ ꯊꯨꯅ ꯆꯠꯇꯕ ꯌꯥꯗꯦ꯫ ꯑꯗꯨꯅ ꯑꯩ ꯈꯔ ꯊꯨꯅꯕ ꯎꯃꯥꯏꯕꯤ ꯎꯆꯦꯛ ꯑꯣꯟꯗꯨꯅ ꯌꯥꯡꯅ ꯍꯦꯛꯇ ꯄꯥꯏꯔꯒꯦ꯫ ꯑꯗꯨꯒ ꯃꯈꯥꯗ ꯀꯔꯤ ꯀꯔꯤ ꯐꯤꯕꯝꯗ ꯂꯩꯔꯤ, ꯑꯗꯨꯒ ꯀꯅꯥ ꯀꯅꯥ ꯑꯩꯒꯤ ꯂꯩꯕꯥꯛ ꯑꯁꯤꯕꯨ ꯃꯆꯦꯠ ꯇꯥꯅ ꯊꯨꯒꯥꯏꯔꯤꯕꯅꯣ ꯍꯥꯏꯕꯗꯨ ꯌꯦꯡꯂꯒꯦ꯫" ꯂꯥꯟꯃꯤ ꯏꯪꯕꯅ ꯎꯃꯥꯏꯕꯤ ꯑꯣꯟꯗꯨꯅ ꯃꯌꯨꯝ ꯇꯝꯅ ꯌꯥꯝꯅ ꯌꯥꯡꯅ ꯈꯪꯄꯥꯏ ꯄꯥꯏꯔꯝꯃꯤ꯫ ꯄꯥꯏꯅ ꯄꯥꯏꯅ ꯃꯥꯒꯤ ꯂꯩꯕꯥꯛ ꯑꯗꯨꯒꯤ ꯐꯤꯕꯝ ꯑꯗꯨꯁꯨ ꯌꯦꯡꯁꯤꯜꯂꯝꯃꯤ꯫ "ꯏꯁ, ꯑꯁꯨꯛ ꯆꯥꯎꯔꯕ, ꯋꯥꯡꯂꯕ ꯃꯤꯁꯤꯗꯤ ꯇꯥꯏꯕꯪ ꯃꯤ ꯅꯠꯇꯦ, ꯍꯤꯡꯆꯥꯕꯅꯤꯅꯦ꯫ ꯏꯌꯣ, ꯍꯤꯡꯆꯥꯕ ꯑꯁꯤꯒꯤ ꯃꯈꯨꯠꯇ ꯄꯥꯏꯔꯤꯕ ꯊꯥꯡꯄꯥꯛ ꯑꯁꯤꯗꯤ ꯃꯤꯗꯒꯤ ꯍꯦꯟꯅ ꯆꯥꯎꯕ ꯁꯥꯡꯕ ꯍꯦꯜꯂꯤꯅꯦ꯫ ꯃꯣꯏꯒꯨꯝꯕ ꯍꯤꯡꯆꯥꯕꯁꯤꯡ ꯑꯁꯤꯅꯕꯨ ꯑꯩꯈꯣꯏ ꯃꯤꯑꯣꯏꯕꯗ ꯂꯥꯟꯗꯥꯔꯛꯂꯒꯕꯨ ꯑꯩꯈꯣꯏ ꯃꯤꯑꯣꯏꯕꯗꯤ ꯇꯨꯝꯕ ꯇꯥꯕꯅꯤꯅꯦ꯫ ꯑꯗꯨꯗꯤ ꯍꯤꯡꯆꯥꯕ ꯑꯁꯤ ꯀꯌꯥꯝ ꯌꯥꯝꯕꯖꯥꯠꯅꯣ? ꯑꯣ, ꯀꯔꯤ ꯃꯇꯧꯅꯣ? ꯑꯩꯒꯤ ꯈꯨꯡꯒꯪ ꯑꯁꯤꯗꯤ ꯎꯠ ꯑꯣꯜꯂꯦꯗꯅ꯫ ꯏꯃꯥ, ꯕꯥꯕꯥ, ꯇꯥꯆꯧ, ꯇꯌꯥꯏ ꯏꯆꯦ, ꯅꯣꯏꯕꯨ ꯀꯗꯥꯏꯗ ꯂꯩꯕꯒꯦ? ꯅꯅꯥꯎ ꯏꯪꯕ ꯂꯥꯛꯑꯦ꯫ ꯏꯃꯥ, ꯕꯥꯕꯥ, ꯅꯈꯣꯏꯕꯨ ꯀꯗꯥꯏꯗ ꯂꯩꯕꯒꯦ? ꯂꯥꯟꯃꯤ ꯏꯪꯕꯅ ꯀꯞ ꯀꯞꯇꯨꯅ ꯃꯥꯒꯤ ꯏꯃꯨꯡ ꯃꯅꯨꯡꯕꯨ ꯂꯩꯕꯥꯛ ꯁꯤꯟꯕ ꯊꯨꯡꯅ ꯊꯤꯔꯝꯃꯤ꯫ ꯑꯗꯨꯕꯨ ꯏꯪꯕꯒꯨꯝꯅ ꯃꯃꯥ ꯃꯄꯥ, ꯃꯆꯤꯟ ꯃꯅꯥꯎ, ꯁꯥꯒꯩ ꯅꯥꯇꯩ ꯀꯥꯏꯅꯔꯕ ꯃꯔꯩꯕꯥꯛ ꯑꯗꯨꯒꯤ ꯃꯤꯌꯥꯝ ꯑꯗꯨ ꯎꯕꯗ ꯂꯥꯟꯃꯤ ꯏꯪꯕ ꯊꯃꯣꯏ ꯍꯦꯟꯅ ꯀꯥꯏꯔꯝꯃꯤ꯫ ꯑꯗꯨꯒ ꯇꯝꯊꯤꯔꯕ ꯊꯧꯗꯣꯛꯁꯤꯡ ꯑꯗꯨꯒꯤ ꯃꯔꯛꯇ ꯅꯤꯡꯊꯧ ꯆꯥꯎꯔꯦꯟ ꯑꯃꯗꯤ ꯀꯣꯅꯨꯡꯒꯤ ꯐꯝꯅꯥꯏꯕ ꯀꯌꯥ ꯑꯃꯅ ꯃꯊ꯭ꯋꯥꯏ ꯍꯤꯡꯅꯕ ꯂꯥꯟꯃꯤ ꯀꯌꯥꯅ ꯉꯥꯛ ꯁꯦꯟꯗꯨꯅ ꯑꯇꯣꯞꯄ ꯂꯩꯕꯥꯛꯇ ꯆꯦꯟꯅꯕ ꯍꯣꯠꯅꯕꯗꯨꯁꯨ ꯎꯔꯝꯃꯤ꯫ ꯃꯗꯨ ꯎꯔꯨꯕꯗꯒꯤ ꯂꯥꯟꯃꯤ ꯏꯪꯕꯗꯨ ꯈꯪꯁꯥꯎ ꯑꯃꯨꯛ ꯁꯥꯎꯔꯝꯃꯤ꯫ ꯃꯔꯩꯕꯥꯛ ꯃꯔꯝꯗꯝꯁꯤꯒꯤ ꯃꯤꯌꯥꯝ ꯑꯁꯤꯕꯨ ꯊꯋꯥꯏ ꯊꯥꯔꯕꯁꯨ ꯊꯥꯅ ꯊꯧꯅꯥ ꯐꯅ ꯉꯥꯛ ꯁꯦꯟꯗꯨꯅ ꯐꯠꯇ꯭ꯔꯕ ꯍꯤꯡꯆꯥꯕ ꯑꯁꯤꯕꯨ ꯍꯥꯠꯀꯗ꯭ꯔꯥ ꯍꯥꯏꯔꯒ ꯃꯊ꯭ꯋꯥꯏ ꯍꯤꯡꯅꯕ ꯆꯦꯜꯂꯤꯕꯀꯣ꯫ ꯐꯩ, ꯈꯪꯒꯅꯤ ꯅꯣꯏ꯫ ꯂꯥꯟꯃꯤ 50,000 ꯍꯦꯟꯅ ꯂꯩꯕ ꯂꯩꯕꯥꯛ ꯑꯁꯤꯗꯕꯨ ꯍꯤꯡꯆꯥꯕ ꯈꯔꯁꯤ ꯐꯥꯎꯕ ꯍꯥꯠꯄ ꯉꯝꯗꯕ ꯃꯤꯊꯤꯕꯣꯡꯒꯤ ꯅꯤꯡꯊꯧ ꯃꯤꯠꯇꯃꯥꯟꯒꯤ ꯂꯥꯟꯃꯤꯁꯤꯡ꯫ ꯏꯁ, ꯑꯣꯟꯊꯣꯛꯅ ꯏꯀꯥꯏꯈ꯭ꯔꯦꯗ꯫ ꯃꯇꯝ ꯑꯃꯗ ꯑꯩꯁꯨ ꯄꯨꯔꯥ ꯃꯤꯊꯤꯕꯣꯡꯅꯤꯀꯣ꯫ ꯍꯣꯏꯗ, ꯑꯃꯕꯨ ꯑꯣꯏꯔꯣ ꯑꯃꯕꯨ ꯑꯣꯏꯔꯣ, ꯍꯤꯡꯆꯥꯕꯁꯤꯡꯁꯤ ꯃꯁꯤꯡ ꯐꯖꯅ ꯊꯤꯗꯣꯛꯂꯒ ꯑꯃꯃꯝꯇ ꯍꯥꯠꯄ ꯍꯧꯔꯒꯦꯍꯦ꯫ ꯂꯥꯟꯃꯤ ꯏꯪꯕꯅ ꯃꯍꯩ ꯇꯧꯗꯨꯅ ꯃꯈꯨꯠꯇ ꯃꯇꯤꯛ ꯃꯌꯥꯏ ꯂꯩꯔꯕ ꯊꯥꯡꯁꯥꯡ ꯑꯃ ꯊꯣꯛꯍꯜꯂꯝꯃꯤ, ꯑꯗꯨꯒ ꯏꯪꯕꯅ ꯍꯤꯡꯆꯥꯕꯅ ꯂꯩꯔꯤꯕ ꯃꯐꯝ ꯑꯗꯨ ꯊꯤꯗꯨꯅ ꯑꯃꯨꯛ ꯄꯥꯏꯔꯛꯂꯝꯃꯤ꯫ ꯑꯣ, ꯃꯣꯏꯗꯤ ꯄꯨꯂꯞ ꯆꯠꯇꯦꯅꯦ꯫ ꯇꯣꯈꯥꯏ ꯇꯣꯈꯥꯏ ꯈꯥꯏꯗꯣꯛꯅꯔꯒ ꯑꯩꯒꯤ ꯂꯩꯕꯥꯛ ꯑꯁꯤꯗ ꯍꯦꯛꯇ ꯂꯥꯟꯗꯥꯕꯅꯤꯅꯦ꯫ ꯐꯩ ꯑꯗꯨꯗꯤ, ꯃꯁꯤꯒꯤ ꯍꯤꯡꯆꯥꯕꯁꯤ ꯍꯥꯟꯅ ꯍꯦꯛꯇ ꯍꯥꯠꯂꯒꯦ꯫ ꯍꯤꯡꯆꯥꯕ ꯑꯃꯅ, ꯀꯔꯤꯅꯣ? ꯄꯤꯛꯈ꯭ꯔꯕ ꯎꯆꯦꯛ ꯃꯆꯥ ꯅꯪꯅ ꯑꯩꯒꯤ ꯃꯤꯠꯃꯥꯡ ꯑꯁꯤꯗ ꯀꯣꯏꯄꯥꯏ ꯄꯥꯏꯗꯨꯅ ꯑꯩꯉꯣꯟꯗ ꯑꯌꯦꯠꯄ ꯄꯤꯔꯤꯕꯗꯤ? ꯑꯣꯟꯊꯣꯛꯅ ꯅꯨꯡꯁꯤꯈꯤꯗ꯭ꯔꯦꯗꯀꯣ ꯃꯁꯤ꯫ ꯈꯪꯕ꯭ꯔꯥ? ꯍꯧꯖꯤꯛꯇꯤ ꯑꯩꯒꯤ ꯈꯨꯠꯆꯥꯎ ꯑꯁꯤꯅ ꯀꯟꯊꯠꯄꯗ ꯅꯊꯋꯥꯏ ꯑꯗꯨ ꯃꯥꯡꯂꯦꯗꯅ꯫ ꯀꯔꯤꯅꯣ ꯎꯆꯦꯛ ꯑꯁꯤꯗꯒꯤ ꯇꯥꯏꯕꯪ ꯑꯣꯟꯗꯨꯅ ꯑꯩꯒꯤ ꯃꯥꯡꯗ ꯐꯜꯂꯒ ꯂꯦꯞꯂꯤꯕ ꯑꯁꯤꯅ? ꯍꯦ ꯁꯛꯊꯤꯕ ꯍꯤꯡꯆꯥꯕ, ꯅꯪ ꯉꯁꯤꯗꯤ ꯑꯩꯒꯤ ꯈꯨꯠꯇ ꯅꯊꯋꯥꯏꯗꯨ ꯃꯥꯡꯕ ꯇꯥꯔꯦꯗꯅ꯫ ꯊꯋꯥꯏ ꯃꯥꯡꯗꯧꯔꯤꯕꯁꯤ ꯅꯪꯂ ꯑꯩꯔ ꯍꯥꯏꯕꯗꯨ ꯌꯦꯡꯅꯕ ꯇꯥꯔꯦꯗꯅ꯫ ꯃꯁꯤ ꯊꯥꯡꯄꯥꯛ ꯑꯁꯤꯅ ꯃꯉꯛꯁꯝ ꯑꯁꯤ ꯀꯛꯊꯠꯀꯦ꯫ ꯑꯗꯨꯗꯤ ꯈꯪꯕ꯭ꯔꯥ? ꯌꯥ! ꯃꯁꯤꯒꯤ ꯇꯥꯏꯕꯪ ꯃꯤ ꯑꯁꯤꯃꯗꯤ ꯌꯥꯝꯅ ꯍꯩꯁꯤꯡꯉꯤꯅꯦ꯫ ꯃꯁꯤ ꯏꯆꯝ ꯆꯝꯕ ꯇꯥꯏꯕꯪ ꯃꯤꯗꯤ ꯅꯠꯇ꯭ꯔꯦ꯫ ꯑꯗꯨꯕꯨ ꯍꯥꯠꯇꯕ ꯌꯥꯗꯦ꯫ ꯏꯌꯥ! ꯄꯥꯟꯗꯦꯅꯦ꯫ ꯏꯌꯥ! ꯏꯁ! ꯁꯤꯗꯦꯅꯦ꯫ ꯑꯩ ꯑꯃꯨꯛ ꯍꯧꯔꯛꯂꯒꯦꯀꯣ, ꯍꯤꯡꯆꯥꯕ꯫ ꯏꯌꯥ! ꯈꯪꯕ꯭ꯔꯥ? ꯑꯃꯨꯛꯀꯁꯨ, ꯏꯌꯥ! ꯈꯪꯕ꯭ꯔꯥ? ꯃꯁꯤ ꯃꯈꯣꯡꯁꯤ ꯀꯛꯊꯠꯀꯦ꯫ ꯏꯌꯥ! ꯃꯈꯨꯠꯁꯨ ꯑꯃꯨꯛ ꯀꯛꯊꯠꯀꯦ꯫ ꯈꯪꯕ꯭ꯔꯥ, ꯍꯤꯡꯆꯥꯕ? ꯅꯈꯣꯡ ꯅꯈꯨꯠ ꯌꯥꯎꯗꯕꯁꯤ ꯅꯨꯡꯉꯥꯏꯕ꯭ꯔꯣ? ꯅꯪ ꯀꯅꯥꯅꯣ? ꯅꯪ ꯇꯥꯏꯕꯪ ꯃꯤ ꯅꯠꯇꯦ꯫ ꯅꯪ ꯄꯛꯇꯕ, ꯑꯐꯕ ꯁꯥꯕ, ꯑꯀꯟꯕ ꯁꯥꯕ ꯂꯥꯏꯅ ꯊꯥꯔꯛꯄ ꯃꯍꯩ ꯍꯩꯕ ꯃꯤꯅꯤ꯫ ꯑꯗꯨꯕꯨ ꯅꯪ ꯑꯩꯅ ꯍꯥꯠꯇ꯭ꯔꯕꯁꯨ ꯑꯩꯒꯤ ꯃꯔꯨꯞꯁꯤꯡꯅ ꯁꯣꯏꯗꯅ ꯍꯥꯠꯀꯅꯤ꯫ ꯑꯗꯨꯗꯤ ꯅꯪꯇꯨ ꯀꯛꯂꯒꯦꯀꯣ ꯅꯪ꯫ ꯑꯩ ꯑꯇꯩꯁꯨ ꯍꯥꯠꯀꯗꯕ ꯌꯥꯝꯅ ꯂꯩꯔꯤ꯫ ꯏꯌꯥ! ꯈꯪꯕ꯭ꯔꯥ? ꯑꯗꯨꯗꯤ ꯑꯃ ꯍꯥꯠꯂꯕꯅꯤꯅ ꯑꯇꯩꯁꯨ ꯑꯃꯨꯛ ꯍꯥꯠꯂꯨꯈꯤꯒꯦ꯫ ꯂꯣꯏꯅ ꯍꯥꯠꯂꯕ ꯃꯇꯨꯡ ꯅꯤꯡꯊꯧ ꯆꯥꯎꯔꯦꯡꯒ ꯑꯇꯩ ꯃꯥꯒꯤ ꯈꯣꯡꯕꯨꯔꯣꯏꯁꯤꯡꯒꯁꯤ ꯑꯃꯨꯛ ꯋꯥꯔꯛꯀꯦ ꯈꯪꯒꯅꯤ꯫ ꯂꯥꯟꯃꯤ ꯏꯪꯕꯅ ꯍꯤꯡꯆꯥꯕꯁꯤꯡ ꯑꯗꯨ ꯃꯊꯪ ꯃꯊꯪ ꯊꯤꯗꯨꯅ ꯁꯨꯝ ꯍꯥꯠꯂꯛꯄꯗꯨ ꯂꯩꯕꯥꯛ ꯑꯗꯨꯒꯤ ꯃꯊ꯭ꯋꯥꯏ ꯍꯤꯡꯗꯨꯅ ꯂꯩꯍꯧꯔꯤꯕ ꯑꯃꯗꯤ ꯀꯤꯗꯨꯅ ꯆꯦꯜꯂꯨꯔꯕ, ꯂꯣꯠꯇꯨꯅ ꯂꯩꯔꯨꯔꯕ ꯃꯤꯆꯝ ꯃꯤꯌꯥꯝ ꯑꯗꯨꯅ ꯎꯔꯝꯃꯤ꯫ ꯑꯗꯨꯅ ꯂꯩꯕꯥꯛ ꯑꯗꯨꯒꯤ ꯃꯤꯁꯤꯡ ꯑꯗꯨ ꯂꯣꯠꯂꯝꯕꯗꯒꯤ, ꯆꯦꯜꯂꯝꯕꯗꯒꯤ ꯐꯣꯡꯅ ꯂꯣꯏꯅ ꯊꯣꯛꯂꯛꯇꯨꯅ ꯏꯪꯕꯒꯤ ꯃꯇꯨꯡ ꯏꯟꯗꯨꯅ ꯍꯤꯡꯆꯥꯕ ꯊꯤꯕꯗ ꯃꯇꯦꯡ ꯄꯥꯡꯂꯝꯃꯤ꯫ ꯑꯗꯨꯅ ꯑꯔꯣꯏꯕꯗ ꯍꯤꯡꯆꯥꯕꯁꯨ ꯑꯃꯈꯛꯇꯃꯛ ꯉꯥꯏꯔꯝꯃꯤ꯫ ꯑꯗꯨꯕꯨ ꯑꯔꯣꯏꯕꯒꯤ ꯍꯤꯡꯆꯥꯕ ꯑꯗꯨꯃꯗꯤ ꯌꯥꯝꯅ ꯇꯝꯊꯤꯔꯝꯃꯤ꯫ ꯅꯪ ꯈꯛꯇ ꯉꯥꯏꯔꯦꯅꯦ ꯑꯩꯅ ꯍꯥꯠꯀꯗꯧꯔꯤꯕ ꯍꯤꯡꯆꯥꯕ ꯑꯁꯦ꯫ ꯑꯣ, ꯅꯪ ꯑꯣꯏꯔꯦ ꯑꯩꯒꯤ ꯈꯣꯡꯕꯨꯁꯤꯡ ꯂꯣꯏꯅ ꯍꯥꯠꯂꯤꯕ ꯑꯁꯦ꯫ ꯅꯊꯧꯅꯥ ꯂꯩ, ꯅꯔꯧꯁꯤꯡꯁꯨ ꯂꯩ꯫ ꯑꯗꯨꯕꯨ ꯑꯩꯒꯤ ꯈꯨꯠꯇꯒꯤꯗꯤ ꯅꯪ ꯅꯊꯣꯏ ꯍꯤꯡꯗꯨꯅ ꯆꯦꯟꯕ ꯁꯨꯛꯉꯝ ꯉꯝꯂꯣꯏ꯫" "ꯑꯗꯨꯃꯥꯏꯅ ꯍꯥꯏꯔꯝꯕ ꯉꯥꯛꯇꯅꯤꯅꯦ ꯑꯩꯅ ꯍꯥꯠꯇꯨꯅ ꯂꯪꯁꯦꯛꯂꯝꯂꯤꯕ ꯍꯤꯡꯆꯥꯕꯁꯤꯡꯁꯦ꯫ ꯑꯗꯨꯅ ꯅꯪꯁꯨ ꯏꯪꯕꯒꯤ ꯈꯨꯠꯇ ꯅꯊꯣꯏ ꯃꯥꯡꯅꯕ ꯁꯦꯝ ꯁꯥꯔꯣꯍꯦ꯫ ꯑꯗꯨꯗꯤ ꯅꯪꯁꯨ ꯁꯦꯝ ꯁꯥꯔꯣꯍꯦ꯫ ꯌꯥ!" ꯍꯤꯡꯆꯥꯕ ꯑꯗꯨꯒ ꯏꯪꯕꯒ ꯑꯀꯟꯕ ꯃꯑꯣꯡꯗ ꯂꯥꯟꯊꯦꯡꯅꯕꯗꯨ ꯎꯕꯗ ꯃꯤꯌꯥꯝ ꯑꯗꯨ ꯃꯌꯥ ꯀꯥꯗꯨꯅ ꯌꯥꯝ ꯉꯛꯅ ꯌꯦꯡꯅꯔꯝꯃꯤ꯫ ꯑꯗꯨꯕꯨ ꯍꯟꯗꯛꯇꯤ ꯍꯤꯡꯆꯥꯕ ꯑꯗꯨꯅ ꯏꯪꯕꯕꯨ ꯃꯀꯣꯛ ꯃꯃꯩ ꯈꯪꯗꯅ ꯍꯥꯠꯅꯕ ꯍꯣꯠꯅꯔꯝꯃꯤ꯫ ꯑꯗꯨꯅ ꯍꯤꯡꯆꯥꯕ ꯑꯗꯨꯒꯤ ꯃꯈꯨꯠꯇ ꯏꯪꯕ ꯃꯀꯣꯛꯀ ꯃꯁꯥꯒ ꯇꯣꯉꯥꯟ ꯇꯣꯉꯥꯟꯁꯨ ꯇꯥꯔꯝꯃꯤ꯫ ꯑꯗꯨꯕꯨ ꯏꯪꯕ ꯑꯃꯨꯛ ꯍꯤꯡꯗꯨꯅ ꯍꯧꯒꯠꯂꯛꯂꯝꯃꯤ꯫ ꯃꯗꯨ ꯎꯕꯗ ꯍꯤꯡꯆꯥꯕ ꯑꯗꯨꯅ, "ꯏꯁ, ꯁꯤꯕꯨ ꯑꯣꯏꯊꯣꯛꯄ ꯌꯥꯕ꯭ꯔꯅꯦ? ꯌꯥꯏ꯫ ꯑꯩꯈꯣꯏꯅ ꯆꯍꯤ ꯀꯌꯥꯗꯒꯤ ꯊꯤꯔꯛꯂꯤꯕ ꯂꯥꯌꯥꯝꯒꯤ ꯑꯔꯣꯟꯕ ꯁꯤꯕ ꯅꯥꯏꯗꯕ ꯏꯁꯤꯡ ꯑꯗꯨ ꯊꯛꯂꯕꯗꯤ ꯃꯁꯤ ꯑꯣꯏꯊꯣꯛꯄ ꯌꯥꯏ꯫ ꯑꯗꯨꯗꯤ ꯅꯪ ꯍꯤꯡꯆꯥꯕ ꯑꯩꯈꯣꯏꯅ ꯆꯍꯤ ꯆꯥ ꯀꯌꯥꯗꯒꯤ ꯊꯤꯔꯛꯂꯤꯕ ꯂꯥꯌꯥꯝꯒꯤ ꯑꯔꯣꯟꯕ ꯂꯥꯏꯐꯝꯂꯦꯟ ꯑꯗꯨꯗꯒꯤ ꯂꯥꯛꯄ ꯇꯥꯏꯕꯪ ꯃꯤ ꯑꯣꯏꯕ ꯇꯥꯔꯦꯅꯦ꯫ ꯑꯗꯨꯗꯤ ꯅꯪ ꯍꯥꯠꯄ ꯌꯥꯗꯦ꯫ ꯐꯥꯔꯒ ꯑꯩꯒꯤ ꯍꯤꯡꯆꯥ ꯂꯩꯕꯥꯛꯇ ꯄꯨꯔꯒ ꯂꯥꯏꯐꯝꯂꯦꯟ ꯑꯗꯨꯒꯤ ꯂꯩꯐꯝ ꯃꯐꯝ ꯑꯗꯨ ꯇꯥꯛꯊꯣꯛꯇ꯭ꯔꯤꯕ ꯐꯥꯎꯕ ꯑꯣꯠꯂꯒ ꯋꯥꯍꯜꯂꯒ ꯊꯝꯕ ꯇꯥꯔꯦꯗꯅ꯫ ꯉꯁꯤꯗꯤ ꯍꯤꯡꯆꯥꯕ ꯑꯩꯈꯣꯏꯅ ꯃꯪꯖꯔꯛꯄ ꯃꯪꯂꯥꯟ ꯄꯨꯝꯕ ꯃꯪꯐꯥꯎꯅꯗꯧꯔꯕꯀꯣ꯫" ꯃꯁꯤꯒꯤ ꯍꯤꯡꯆꯥꯕꯁꯤꯃꯗꯤ ꯑꯇꯩꯒ ꯃꯥꯟꯅꯗꯦ꯫ ꯑꯗꯨꯅ ꯃꯁꯤ ꯍꯛꯆꯥꯡ ꯄꯥꯡꯒꯜꯅ ꯂꯥꯟꯊꯦꯡꯅꯕꯒꯤ ꯃꯍꯨꯠꯇ ꯃꯍꯩ ꯇꯧꯔꯒ ꯑꯣꯏꯅ ꯍꯥꯠꯂꯒꯦ꯫ ꯀꯩꯗꯧꯔꯦ? ꯅꯈꯨꯠꯇꯒꯤ ꯊꯥꯡ ꯑꯗꯨ ꯊꯥꯗꯔꯤꯕꯗꯤ? ꯑꯗꯨꯅ ꯇꯥꯛꯄꯗꯤ ꯅꯪ ꯑꯩꯒꯤ ꯈꯨꯠꯇ ꯁꯤꯕ ꯀꯤꯗꯨꯅ ꯑꯩꯒꯤ ꯈꯣꯡꯌꯥꯗ ꯆꯪꯖꯔꯛꯂꯒꯦ ꯍꯥꯏꯕ ꯅꯠꯇ꯭ꯔꯣ? ꯑꯗꯨ ꯑꯣꯏꯔꯕꯗꯤ ꯑꯩꯅ ꯅꯪꯕꯨ ꯇꯝꯊꯤꯅ ꯀꯔꯤꯒꯤ ꯍꯥꯠꯀꯅꯤ? ꯑꯗꯨꯗꯤ ꯍꯥꯏꯌꯣ, ꯆꯍꯤ ꯆꯥ ꯀꯌꯥꯗꯒꯤ ꯇꯥꯏꯕꯪ ꯃꯤ ꯅꯣꯏꯒꯤ ꯂꯩꯕꯥꯛ ꯑꯁꯤꯗ ꯑꯄꯪꯕ ꯂꯥꯌꯥꯝꯅ ꯂꯣꯠꯇꯨꯅ ꯊꯝꯂꯤꯕ ꯃꯍꯩꯒꯤ ꯂꯥꯏꯐꯝ, ꯁꯤꯕ ꯅꯥꯏꯗꯕ ꯏꯁꯤꯡꯒꯤ ꯊꯝꯐꯝ ꯑꯣꯏꯔꯤꯕ ꯂꯥꯏꯐꯝꯂꯦꯟ ꯑꯗꯨ ꯀꯗꯥꯏꯗ ꯂꯩ? ꯃꯗꯨ ꯅꯪꯅ ꯑꯩꯉꯣꯟꯗ ꯍꯧꯖꯤꯛ ꯍꯥꯏꯔꯕꯗꯤ, ꯑꯩꯅ ꯅꯪꯕꯨ ꯍꯥꯠꯄꯒꯤ ꯃꯍꯨꯠꯇ ꯂꯩꯕꯥꯛ ꯑꯁꯤꯒꯤ ꯅꯤꯡꯊꯧ ꯑꯣꯏꯅ ꯍꯥꯞꯇꯨꯅ ꯅꯨꯡꯉꯥꯏꯅ ꯊꯝꯕꯤꯒꯅꯤ꯫ ꯑꯗꯨꯗꯤ ꯍꯥꯏꯌꯨ, ꯃꯐꯝ ꯑꯗꯨ ꯀꯔꯥꯏꯗ ꯂꯩ? ꯅꯣꯏ ꯅꯄꯥ ꯅꯄꯨ ꯁꯤꯈꯤ ꯅꯥꯈꯤꯕꯁꯤꯡ ꯑꯗꯨꯒꯤ ꯃꯅꯥꯛꯇ ꯆꯠꯂꯒ ꯍꯪꯉꯨꯔꯣ꯫ ꯑꯗꯨꯅ ꯅꯪꯁꯨ ꯅꯄꯥ ꯅꯄꯨꯒꯤ ꯃꯅꯥꯛꯇ ꯊꯥꯔꯒꯦꯀꯣ꯫ ꯀꯔꯤ? ꯌꯥ, ꯑꯗꯨꯛ ꯎꯁꯤꯠꯇꯕ ꯁꯥꯔꯗꯅ꯫ ꯑꯗꯨꯗꯤ ꯅꯪ ꯍꯥꯠꯂꯒ ꯐꯪꯅꯕ ꯊꯤꯔꯒꯦ꯫ ꯌꯥ! ꯍꯟꯗꯛꯇꯤ ꯍꯤꯡꯆꯥꯕ ꯑꯗꯨꯅ ꯏꯪꯕꯕꯨ ꯍꯥꯠꯅꯕ ꯐꯅ ꯀꯟꯅ ꯍꯣꯠꯅꯔꯕꯁꯨ, ꯏꯪꯕꯅ ꯃꯤꯇ꯭ꯔꯪ ꯃꯍꯩ ꯇꯧꯗꯨꯅ ꯍꯤꯡꯆꯥꯕ ꯑꯗꯣ ꯃꯀꯣꯛ ꯉꯥꯎꯍꯟꯗꯨꯅ ꯋꯥꯕ ꯌꯥꯕ ꯋꯥꯍꯜꯂꯒ ꯑꯔꯣꯏꯕꯗ ꯏꯪꯕꯅ ꯍꯤꯡꯆꯥꯕ ꯑꯗꯨ ꯍꯥꯠꯂꯝꯃꯤ꯫ ꯑꯗꯨꯅ ꯍꯧꯖꯤꯛꯇꯤ ꯏꯪꯕꯒꯤ ꯂꯩꯕꯥꯛꯇ ꯂꯩꯔꯝꯕ ꯍꯤꯡꯆꯥꯕꯗꯨ ꯏꯪꯕꯅ ꯇꯨꯝꯅ ꯍꯥꯠꯇꯨꯅ ꯂꯩꯕꯥꯛ ꯃꯤꯌꯥꯝ ꯑꯗꯨꯕꯨ ꯀꯟꯕꯤꯔꯝꯃꯤ꯫ ꯑꯗꯨꯅ ꯂꯩꯕꯥꯛ ꯃꯤꯌꯥꯝꯁꯨ ꯏꯪꯕꯒꯤ ꯃꯤꯡꯂꯦꯟ ꯁꯣꯟꯗꯨꯅ ꯍꯔꯥꯎꯕ ꯐꯣꯡꯗꯣꯛꯂꯝꯃꯤ꯫ ꯂꯩꯕꯥꯛ ꯑꯁꯤꯗ ꯍꯤꯡꯆꯥꯕ ꯂꯩꯇ꯭ꯔꯦ, ꯇꯨꯝꯅ ꯍꯥꯠꯈ꯭ꯔꯦ ꯍꯥꯏꯕ ꯄꯥꯎ ꯑꯁꯤ ꯇꯥꯕꯗ ꯅꯤꯡꯊꯧ ꯆꯥꯎꯔꯦꯟ ꯑꯗꯨ ꯃꯥꯒꯤ ꯏꯃꯨꯡ ꯃꯅꯨꯡ ꯄꯨꯔꯒ ꯐꯝꯅꯥꯏꯕꯁꯤꯡ ꯑꯗꯨꯒ ꯂꯥꯟꯃꯤꯁꯤꯡꯒꯅ ꯉꯥꯛ ꯁꯦꯟꯗꯨꯅ ꯑꯃꯨꯛ ꯍꯜꯂꯛꯂꯝꯃꯤ꯫ ꯑꯗꯨꯕꯨ ꯈꯣꯏꯁꯥꯎꯅꯔꯕ ꯃꯤꯌꯥꯝ ꯑꯗꯨꯅ ꯅꯤꯡꯊꯧ ꯆꯥꯎꯔꯦꯟꯒ ꯑꯇꯩꯒꯗꯨ ꯅꯨꯡꯅ ꯊꯣꯝꯗꯨꯅ ꯇꯥꯜꯂꯝꯃꯤ꯫ ꯅꯤꯡꯊꯧ ꯆꯥꯎꯔꯦꯟꯅ, "ꯂꯩꯕꯥꯛ ꯑꯁꯤꯒꯤ ꯅꯤꯡꯊꯧ ꯑꯩꯕꯨ ꯀꯩꯁꯨ ꯅꯠꯇꯕ ꯅꯣꯏ ꯃꯌꯥꯝ ꯆꯪꯗꯨꯅ ꯅꯨꯡꯅ ꯊꯥꯗꯨꯅ ꯇꯥꯜꯂꯕꯀꯣ? ꯍꯩ, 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 ꯁꯨꯝ ꯊꯥꯔꯛꯏꯅꯦ ꯍꯩ꯫ ꯅꯣꯏ ꯅꯤꯡꯊꯧ ꯆꯥꯎꯔꯦꯟ ꯑꯩꯒꯤ ꯑꯍꯛꯄ ꯆꯩꯔꯥꯛ ꯐꯪꯅꯤꯡꯕ꯭ꯔꯥ? ꯑꯗꯨꯒ ꯍꯤꯡꯆꯥꯕ ꯍꯥꯠꯄ ꯃꯊꯧ ꯂꯩꯕ ꯅꯨꯄꯥ ꯑꯗꯨꯅ ꯀꯗꯥꯏꯗ ꯂꯩ? ꯃꯥꯕꯨ ꯅꯤꯡꯊꯧ ꯑꯩꯅ ꯁꯅꯥ ꯂꯨꯄꯥ ꯄꯤꯗꯨꯅ ꯀꯣꯅꯨꯡꯒꯤ ꯈ꯭ꯋꯥꯏꯗꯒꯤ ꯆꯥꯎꯕ ꯐꯝꯅꯥꯏꯕ ꯑꯃ ꯍꯥꯞꯀꯦꯅꯦ꯫ ꯀꯗꯥꯏꯅꯣ ꯊꯧꯅꯥ ꯐꯕ ꯅꯨꯄꯥ ꯑꯗꯨꯕꯨ?" ꯏꯪꯕꯅ, "ꯅꯤꯡꯊꯧ ꯆꯥꯎꯔꯦꯟ, ꯅꯪꯕꯨ ꯑꯩ ꯃꯁꯛ ꯈꯪꯕꯤꯔꯤꯕ꯭ꯔꯥ?" ꯅꯤꯡꯊꯧ ꯆꯥꯎꯔꯦꯟꯅ ꯏꯪꯕꯗ ꯃꯨꯟꯅ ꯌꯦꯡꯂꯒ, "ꯃꯤꯊꯤꯕꯣꯡ ꯃꯤꯇꯝꯕ, ꯅꯪ ꯑꯣꯏꯔꯦ꯫ ꯑꯣꯟꯊꯣꯛꯅꯗꯤ ꯊꯥꯖꯈꯤꯗ꯭ꯔꯦꯗ꯫ ꯃꯤꯀꯤꯊꯤ ꯃꯤꯊꯤꯕꯣꯡ ꯅꯪꯅ ꯑꯗꯨꯛ ꯌꯥꯝꯈ꯭ꯔꯕ ꯍꯤꯡꯆꯥꯕꯁꯤꯡꯗꯨꯕꯨ ꯍꯥꯠꯂꯤ ꯍꯥꯏꯔꯤꯕꯁꯤ꯫ ꯑꯗꯨꯕꯨ ꯃꯇꯝꯗꯨꯗ ꯅꯪꯅ ꯍꯥꯏꯔꯝꯕ ꯋꯥꯁꯤꯡꯗꯣ ꯑꯩꯈꯣꯏꯅ ꯊꯥꯖꯔꯝꯂꯕꯗꯤ ꯉꯁꯤ ꯑꯩꯒꯤ ꯀꯣꯅꯨꯡ ꯎꯠ ꯑꯣꯏꯅ ꯇꯨꯝꯂꯤꯕꯁꯤ ꯇꯨꯝꯂꯝꯂꯣꯏꯀꯣ꯫ ꯍꯣꯏ, ꯑꯗꯨꯕꯨ ꯍꯧꯈ꯭ꯔꯕꯗꯤ ꯍꯧꯈ꯭ꯔꯦ꯫ ꯍꯧꯖꯤꯛꯇꯤ ꯑꯩꯅ ꯅꯪꯕꯨ ꯊꯥꯖꯔꯦꯅꯦ꯫ ꯑꯗꯨꯅ ꯅꯪ ꯉꯁꯤꯗꯒꯤ ꯑꯩꯒꯤ ꯑꯆꯥꯟꯕ ꯃꯅꯥꯏ ꯑꯣꯏꯔꯕꯅꯦ꯫ ꯑꯗꯨꯅ ꯂꯩꯕꯥꯛ ꯃꯤꯌꯥꯝ ꯆꯪꯗꯨꯅ ꯑꯩꯒꯤ ꯀꯣꯅꯨꯡ ꯑꯁꯤ ꯐꯖꯕ ꯀꯣꯅꯨꯡ ꯑꯃ ꯁꯦꯝꯒꯠꯇꯨꯅ ꯑꯩꯈꯣꯏ ꯍꯥꯟꯅꯒꯨꯝꯅ ꯅꯨꯡꯉꯥꯏꯅ ꯂꯩꯔꯁꯤꯀꯣ꯫" ꯃꯤꯌꯥꯝ ꯑꯗꯨꯅ ꯌꯥꯝꯅ ꯁꯥꯎꯅ, "ꯑꯩꯈꯣꯏꯒꯤ ꯂꯩꯕꯥꯛꯇꯗꯤ ꯃꯔꯩꯕꯥꯛ ꯅꯤꯡꯗꯕ, ꯃꯤꯌꯥꯝꯒꯤ ꯈꯟꯗꯕ, ꯃꯁꯥꯒꯤꯗ ꯈꯟꯕ ꯃꯤꯊꯤꯕꯣꯡ ꯅꯪꯅ ꯅꯤꯡꯊꯧ ꯑꯣꯏꯕ ꯌꯥꯔꯣꯏ꯫ ꯑꯗꯨꯅ ꯂꯩꯕꯥꯛ ꯑꯁꯤꯗ ꯂꯩꯕꯁꯨ ꯌꯥꯔꯣꯏ꯫ ꯍꯧꯖꯤꯛꯇꯤ ꯑꯩꯈꯣꯏꯒꯤ ꯅꯤꯡꯊꯧꯗꯤ ꯏꯅꯤꯡꯊꯧ ꯏꯪꯕꯅ ꯅꯤꯡꯊꯧ ꯑꯣꯏꯔꯕꯅꯤ ꯈꯪꯉꯣ꯫" "ꯀꯔꯤ? ꯅꯤꯡꯊꯧ ꯑꯩꯒꯤ ꯆꯤꯟꯊꯛꯇ ꯆꯤꯟ ꯈꯨꯝꯕ ꯁꯥꯔꯗꯅ? ꯂꯥꯟꯃꯤ, ꯃꯈꯣꯏꯁꯤꯡ ꯑꯁꯤ ꯐꯨ ꯐꯨꯗꯨꯅ ꯑꯉꯥꯡ ꯑꯣꯜꯍꯜꯂꯣꯏ꯫ ꯑꯗꯨꯒ ꯍꯤꯡꯆꯥꯕ ꯍꯥꯠꯄ ꯊꯧꯅꯥ ꯐꯕ ꯅꯨꯄꯥ ꯑꯁꯤꯕꯨꯁꯨ ꯑꯩꯅ ꯍꯥꯏꯕ ꯏꯟꯗ꯭ꯔꯕꯗꯤ ꯑꯀꯟꯕ ꯆꯩꯔꯥꯛ ꯐꯪꯍꯜꯂꯣꯏ꯫" ꯅꯤꯡꯊꯧꯒꯤ ꯋꯥꯗꯨ ꯇꯥꯕꯗ ꯈꯣꯏꯁꯥꯎꯅꯔꯕ ꯃꯤꯌꯥꯝ ꯑꯗꯨꯅ ꯑꯃꯨꯛꯀꯁꯨ ꯅꯤꯡꯊꯧꯗ ꯅꯨꯡꯅ ꯊꯣꯝꯗꯨꯅ ꯇꯥꯜꯂꯝꯃꯤ꯫ ꯃꯗꯨꯗ ꯅꯤꯡꯊꯧꯕꯨ ꯉꯥꯛ ꯁꯦꯜꯂꯤꯕ ꯂꯥꯟꯃꯤ ꯃꯌꯥꯝ ꯑꯗꯨꯅ ꯃꯤꯌꯥꯝ ꯑꯗꯨꯕꯨ ꯍꯥꯠꯂꯒꯦ ꯃꯇꯥꯒꯨꯝ ꯆꯦꯟꯁꯤꯜꯂꯛꯄꯗ, ꯏꯪꯕꯅ ꯃꯤꯇ꯭ꯔꯪ ꯃꯍꯩ ꯇꯧꯗꯨꯅ ꯂꯥꯟꯃꯤ ꯑꯗꯨꯒꯤ ꯃꯊꯛꯇ ꯏꯁꯤꯡ ꯑꯁꯧꯕꯃꯨꯛ ꯁꯥꯕ ꯅꯣꯡ ꯆꯨꯍꯟꯗꯨꯅ ꯋꯥꯔꯛꯂꯝꯃꯤ꯫ ꯃꯗꯨ ꯎꯕꯗ ꯂꯥꯟꯃꯤꯁꯤꯡ ꯑꯗꯨ ꯈꯨꯠꯂꯥꯏ ꯊꯥꯗꯣꯛꯇꯨꯅ ꯃꯊ꯭ꯋꯥꯏ ꯀꯟꯕꯤꯅꯕ ꯏꯪꯕꯗ ꯈꯣꯏꯔꯝꯕꯗ ꯅꯠꯇꯅ ꯂꯥꯟꯃꯤꯁꯤꯡ ꯑꯗꯨ ꯏꯪꯕꯒꯤ ꯂꯥꯟꯃꯤ ꯑꯣꯏꯅ ꯆꯪꯖꯔꯛꯂꯝꯃꯤ꯫ ꯑꯗꯨꯒ ꯏꯪꯕꯒꯤ ꯌꯥꯊꯪꯒꯤ ꯃꯇꯨꯡ ꯏꯟꯅ ꯅꯤꯡꯊꯧ ꯆꯥꯎꯔꯦꯟ ꯑꯃꯗꯤ ꯃꯥꯒꯤ ꯏꯃꯨꯡ ꯃꯅꯨꯡꯁꯨ ꯐꯝꯅꯥꯏꯕꯁꯤꯡ ꯑꯗꯨꯁꯨ ꯐꯨ ꯐꯨꯗꯨꯅ ꯂꯩꯕꯥꯛ ꯑꯗꯨꯗꯒꯤ ꯃꯄꯨꯟꯁꯤ ꯆꯨꯞꯄꯒꯤ ꯑꯣꯏꯅ ꯇꯥꯟꯊꯣꯛꯈꯤꯔꯝꯃꯤ꯫ ꯑꯗꯨꯒ ꯏꯪꯕꯅ ꯂꯩꯕꯥꯛ ꯑꯗꯨꯒꯤ ꯅꯤꯡꯊꯧ ꯑꯣꯏꯅ ꯄꯥꯟꯗꯨꯅ ꯑꯐꯕ ꯅꯨꯡꯉꯥꯏꯕ ꯂꯩꯕꯥꯛ ꯑꯃ ꯑꯣꯏꯅꯕ ꯍꯣꯠꯅꯔꯝꯃꯤ꯫ ꯑꯗꯨꯒ ꯂꯥꯏꯅꯤꯡꯕ ꯑꯍꯜꯁꯤꯡ ꯑꯗꯨꯁꯨ ꯏꯪꯕꯅ ꯍꯤꯡꯆꯥꯕ ꯃꯌꯥꯝ ꯑꯃ ꯍꯥꯠꯇꯨꯅ ꯂꯩꯕꯥꯛꯀꯤ ꯅꯤꯡꯊꯧ ꯑꯣꯏꯅ ꯅꯨꯡꯉꯥꯏꯅ ꯄꯥꯟꯕ ꯑꯗꯨꯕꯨ ꯎꯔꯒ ꯂꯥꯏꯅꯤꯡꯕ ꯑꯍꯜꯁꯤꯡ ꯑꯗꯨꯁꯨ ꯆꯍꯤ ꯀꯌꯥ ꯀꯤꯗꯨꯅ ꯂꯣꯠꯇꯨꯅ ꯂꯩꯔꯨꯔꯕꯁꯨ ꯍꯧꯖꯤꯛꯇꯤ ꯃꯔꯛ ꯃꯔꯛꯇ ꯁꯛꯂꯣꯟ ꯍꯣꯡꯗꯨꯅ ꯊꯣꯛꯂꯛꯂꯝꯃꯤ꯫ ꯑꯗꯨꯒ ꯂꯩꯕꯥꯛ ꯑꯗꯨꯒꯤ ꯑꯉꯥꯡꯁꯤꯡꯕꯨ ꯑꯐꯕ ꯑꯆꯨꯝꯕ ꯂꯝꯕꯤꯗ ꯄꯨꯔꯛꯅꯕ ꯑꯣꯖꯥ ꯑꯣꯏꯗꯨꯅ ꯃꯍꯩ ꯇꯝꯕꯤꯕ, ꯑꯆꯨꯝ ꯑꯔꯥꯟꯒꯤ ꯂꯝꯕꯤ ꯇꯥꯛꯄꯤꯕ ꯀꯌꯥ ꯇꯧꯗꯨꯅ ꯂꯥꯟꯃꯤ ꯏꯪꯕ ꯑꯗꯨ ꯅꯤꯡꯊꯧ ꯏꯪꯕ ꯑꯣꯏꯅ ꯂꯩꯕꯥꯛ ꯃꯤꯌꯥꯝꯒ ꯌꯥꯝ ꯅꯨꯡꯉꯥꯏꯅ ꯄꯥꯟꯈꯤꯔꯝꯃꯤ꯫